ꯉꯁꯤꯒꯤ ꯕ꯭ꯔꯦꯛꯀꯤ ꯃꯇꯨꯡꯗ ꯑꯃꯨꯛ ꯇꯥꯕꯤꯔꯤꯕꯁꯤꯡꯕꯨ ꯑꯌꯦꯛꯄꯝ ꯅꯔꯁꯤꯡꯅ ꯇꯔꯥꯝꯅ ꯑꯣꯛꯆꯕꯒ ꯂꯣꯏꯅꯅ ꯍꯧꯖꯤꯛ ꯑꯗꯣꯝꯒꯤꯗꯃꯛ ꯈꯨꯗꯣꯜ ꯇꯝꯖꯒꯗꯧꯔꯤꯕ ꯑꯁꯤ ꯗꯥꯏꯃꯟꯗ ꯏꯁꯩꯁꯪ ꯑꯁꯤ ꯍꯥꯏꯔꯤꯕ ꯊꯧꯔꯝ ꯑꯁꯤ ꯍꯧꯖꯤꯛ ꯍꯧꯅꯅꯕꯒꯤꯗꯃꯛꯇ ꯁꯦꯝ ꯁꯥꯕ ꯂꯣꯏꯖꯔꯦ꯫ ꯃꯔꯝ ꯑꯁꯤꯅ ꯉꯁꯤꯒꯤ ꯏꯁꯩꯁꯪ ꯑꯁꯤ ꯍꯥꯏꯔꯤꯕ ꯊꯧꯔꯝ ꯑꯁꯤꯗ ꯃꯌꯥꯝꯅ ꯀꯣꯜ ꯇꯧꯕꯤꯔꯛꯅꯕꯒꯤꯗꯃꯛ ꯉꯁꯤꯒꯤ ꯊꯝꯖꯔꯤꯕ ꯅꯝꯕꯔ ꯑꯁꯤ ꯑꯃꯨꯛꯇꯪꯒ ꯍꯟꯅ ꯃꯌꯥꯝꯗ ꯅꯤꯡꯁꯤꯡꯖꯒꯦ꯫ 7630944377꯫ ꯑꯃꯨꯛꯇꯪꯒ ꯍꯟꯅ 7630944377 ꯍꯥꯏꯔꯤꯕ ꯅꯝꯕꯔꯁꯤ ꯍꯧꯖꯤꯛ ꯍꯥꯡꯗꯨꯅ ꯊꯝꯖꯔꯤ꯫ ꯇꯥꯕꯤꯔꯤꯕꯁꯤꯡꯅ ꯀꯣꯜ ꯇꯧꯕꯤꯔꯛꯇꯨꯅ ꯉꯁꯤꯒꯤ ꯊꯧꯔꯝ ꯑꯁꯤꯗ ꯁꯔꯨꯛ ꯌꯥꯕꯤꯅꯅꯕ ꯅꯤꯡꯁꯤꯡꯖꯔꯤ꯫ ꯉꯁꯤꯒꯤ ꯊꯧꯔꯝ ꯑꯁꯤꯗ ꯑꯩꯈꯣꯏꯒꯤ ꯄꯤꯛꯂꯤꯕ ꯑꯉꯥꯡꯁꯤꯡꯒꯤ ꯑꯣꯏꯅꯗꯤ ꯁꯔꯨꯛ ꯌꯥꯍꯟꯕꯤꯔꯛꯇꯅꯅꯕꯁꯨ ꯃꯄꯥ ꯃꯃꯥ ꯑꯣꯏꯕꯁꯤꯡꯗ ꯃꯥꯡꯖꯧꯅꯅ ꯈꯪꯍꯟꯖꯔꯤ꯫ ꯍꯧꯖꯤꯛ ꯑꯍꯥꯟꯕ ꯐꯣꯟ ꯀꯣꯜ ꯂꯧꯈꯠꯅꯅꯕꯒꯤꯗꯃꯛ ꯁꯦꯝ ꯁꯥꯖꯒꯦ꯫ ꯑꯗꯨꯒ ꯉꯁꯤꯒꯤ ꯊꯧꯔꯝ ꯑꯁꯤ ꯍꯧꯖꯤꯛ ꯗꯥꯏꯃꯟ ꯔꯦꯗꯤꯑꯣꯒꯤ ꯌꯨꯇ꯭ꯌꯨꯕ ꯆꯦꯅꯦꯜꯗꯁꯨ ꯍꯧꯖꯤꯛ ꯂꯥꯏꯚ ꯊꯥꯖꯔꯦ꯫ ꯇꯥꯕꯤꯔꯤꯕꯁꯤꯡ ꯐꯝꯕꯥꯛ ꯊꯛ ꯑꯁꯤꯗ ꯆꯪꯕꯤꯔꯛꯇꯨꯅ ꯉꯁꯤꯒꯤ ꯊꯧꯔꯝ ꯑꯁꯤꯗ ꯁꯔꯨꯛ ꯌꯥꯕꯤꯕ ꯌꯥꯔꯒꯅꯤ꯫ ꯍꯜꯂꯣ꯫ ꯍꯜꯂꯣ꯫ ꯑꯍꯥꯟꯕꯗ ꯏꯁꯥꯒꯤ ꯃꯤꯡꯒ ꯂꯩꯐꯝꯒꯁꯤ ꯈꯪꯖꯒꯦ꯫ ꯀꯅꯥ ꯑꯣꯏꯕꯤꯔꯕꯅꯣ ꯑꯃꯨꯛꯇꯪ ꯍꯥꯏꯕꯤꯌꯨ꯫ ꯑꯩ ꯑꯂꯥꯡꯈꯥꯕꯣꯛꯄꯤ ꯃꯃꯥꯡ ꯂꯩꯀꯥꯏꯗꯒꯤ ꯊꯧꯗꯥꯝ ꯑꯣꯡꯕꯤ ꯁꯨꯅꯤꯇꯥ꯫ ꯉꯁꯤ ꯁꯨꯅꯤꯇꯥ, ꯑꯗꯣꯝꯕꯨ ꯇꯔꯥꯝꯅ ꯑꯣꯛꯆꯔꯤ꯫ ꯉꯁꯤꯒꯤ ꯏꯁꯩ ꯁꯛꯅꯁꯤ ꯍꯥꯏꯔꯤꯕ ꯊꯧꯔꯝ ꯑꯁꯤꯗ ꯏꯁꯥꯒꯤ ꯈꯣꯏꯗꯥꯖꯕ ꯏꯁꯩꯁꯤ ꯀꯔꯝꯕ ꯏꯁꯩ ꯁꯛꯄꯤꯒꯗꯒꯦ ꯑꯃꯨꯛꯇꯪ ꯍꯥꯏꯕꯤꯕ ꯌꯥꯕ꯭ꯔꯣ? ꯍꯤꯡꯂꯤꯕ ꯄꯨꯟꯁꯤꯁꯦꯅ ꯇꯧꯕ ꯏꯁꯩꯗꯣ ꯁꯛꯆꯒꯦ꯫ ꯍꯣꯏ, ꯍꯣꯏ꯫ ꯑꯁ, ꯑꯣꯟꯊꯣꯛꯅꯁꯨ ꯐꯖꯈ꯭ꯔꯕ ꯏꯁꯩꯅꯤ꯫ ꯍꯤꯡꯂꯤꯕ ꯄꯨꯟꯁꯤꯁꯦ ꯀꯅꯥꯒꯤꯗꯃꯛꯇꯅꯦꯅ ꯈꯟꯕꯤꯒꯦ? ꯑꯃꯨꯛꯇꯪ ꯃꯌꯥꯝꯗ ꯍꯥꯏꯕꯤꯕ ꯌꯥꯕ꯭ꯔꯣ? ꯍꯜꯂꯣ꯫ ꯍꯜꯂꯣ꯫ ꯁꯨꯅꯤꯇꯥꯒꯤ ꯏꯁꯩꯁꯦ ꯑꯩꯈꯣꯏ ꯑꯗꯨꯃꯛ ꯇꯥꯟꯅꯅꯕ ꯊꯧꯔꯥꯡ ꯇꯧꯕꯁꯨ ꯂꯣꯏꯖꯔꯦ꯫ ꯑꯗꯣ ꯏꯁꯩꯁꯦ ꯑꯩꯈꯣꯏꯒꯤ ꯍꯤꯡꯂꯤꯕ ꯄꯨꯟꯁꯤꯁꯦ ꯀꯅꯥꯒꯤꯗꯃꯛꯇꯅꯤ ꯍꯥꯏꯅ ꯈꯟꯕꯤꯒꯦ? ꯑꯃꯨꯛꯇꯪ ꯍꯥꯏꯕꯤꯕ ꯌꯥꯕ꯭ꯔꯣ, ꯏꯁꯩꯁꯦ ꯁꯛꯄꯤꯗ꯭ꯔꯤꯉꯩꯒꯤ ꯃꯥꯡꯑꯣꯏꯅꯅ? ꯁꯥꯔ, ꯏꯆꯥꯁꯤꯡꯒꯤꯗꯃꯛꯇꯅꯦ ꯍꯥꯏꯖꯅꯤꯡꯉꯤ꯫ Thank you, ꯊꯥꯒꯠꯄ ꯐꯣꯡꯗꯣꯛꯆꯔꯤ꯫ ꯑꯗꯨꯗꯤ ꯏꯁꯩꯁꯦ ꯍꯧꯕꯤꯔꯣ, ꯃꯌꯥꯝ ꯄꯨꯟꯅ ꯏꯁꯩ ꯇꯥꯃꯤꯟꯅꯕꯒꯤ ꯇꯥꯟꯖꯥꯁꯤ ꯂꯧꯃꯤꯟꯅꯁꯤꯀꯣ꯫ ꯍꯣꯏ꯫ ꯍꯤꯡꯂꯤꯕ ꯄꯨꯟꯁꯤꯁꯦ ꯅꯨꯡꯁꯤꯕꯒꯤꯗꯃꯛꯅꯤ, ꯅꯨꯡꯁꯤꯕ ꯌꯥꯎꯗ꯭ꯔꯕ ꯑꯔꯦꯝꯕ ꯃꯄꯣꯛꯅꯤ꯫ ꯀꯥꯏꯅꯅꯤꯡꯗꯕꯅ ꯑꯩꯒꯤ ꯋꯥꯔꯦꯞꯅꯤ, ꯊꯃꯣꯏꯕꯨ ꯋꯥꯍꯜꯂꯤꯕ ꯅꯨꯡꯁꯤꯕ ꯃꯍꯥꯛꯅꯤ꯫ ꯑꯩꯒꯤ ꯃꯤꯠꯇ ꯅꯪꯕꯨ ꯎꯔꯤ, ꯊꯃꯣꯏꯅꯨꯡꯗꯅ ꯅꯨꯡꯁꯤꯕꯅ ꯊꯜꯂꯦ꯫ ꯅꯨꯡꯁꯤ ꯄꯟꯊꯨꯡ ꯀꯔꯝꯅ ꯂꯦꯞꯀꯅꯤ, ꯀꯔꯝꯅ ꯂꯦꯞꯀꯅꯤ? ꯀꯥꯏꯅꯕ ꯊꯨꯡꯅꯕ ꯇꯥꯏꯕꯪ ꯈꯣꯡꯆꯠꯅꯤ, ꯍꯤꯡꯂꯤꯕ ꯄꯨꯟꯁꯤꯁꯦ, ꯍꯤꯡꯂꯤꯕ ꯄꯨꯟꯁꯤꯁꯦ ꯅꯨꯡꯁꯤꯕꯒꯤꯗꯃꯛꯅꯤ, ꯅꯨꯡꯁꯤꯕ ꯌꯥꯎꯗꯕ ꯑꯔꯦꯝꯕ ꯃꯄꯣꯛꯅꯤ꯫ ꯅꯪꯒꯤꯗꯃꯛ ꯌꯦꯡꯗꯅ ꯂꯩꯔꯤ ꯊꯃꯣꯏ ꯑꯁꯤ꯫ ꯑꯩꯈꯣꯏꯒꯤ ꯗꯥꯎ ꯌꯥꯗꯕ ꯍꯥꯏꯕ ꯇꯥꯏ꯫ ꯉꯁꯤꯒꯤ ꯑꯩꯈꯣꯏꯒꯤ ꯑꯍꯥꯟꯕ ꯀꯣꯂꯔꯁꯤ ꯇꯠꯊꯣꯛꯈ꯭ꯔꯦ꯫ ꯃꯁꯥꯅ ꯑꯗꯨꯃꯛ ꯇꯠꯆꯈꯤꯕꯅꯤ ꯃꯌꯥꯝ꯫ ꯂꯥꯏꯟꯁꯤ ꯑꯃꯨꯛꯇꯪ ꯃꯊꯪꯒꯤ ꯀꯣꯂꯔꯗ ꯑꯃꯨꯛ ꯆꯥꯟꯁꯁꯤ ꯄꯤꯖꯒꯦ꯫ ꯍꯜꯂꯣ꯫ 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 ꯑꯍꯥꯟꯕꯗ ꯏꯁꯥꯒꯤ ꯃꯤꯡꯒ ꯂꯩꯐꯝꯒꯁꯤ ꯑꯃꯨꯛꯇꯪ ꯍꯥꯏꯕꯤꯌꯨ, ꯀꯅꯥ ꯑꯣꯏꯕꯤꯔꯕꯅꯣ ꯈꯪꯖꯒꯦ꯫ ꯏꯔꯦꯡꯕꯝꯗꯒꯤ ꯂꯥꯏꯇꯣꯟꯖꯝ ꯑꯟꯖꯂꯤ꯫ ꯀꯣꯜ ꯇꯧꯕꯤꯔꯛꯄ ꯊꯥꯒꯠꯆꯔꯤ꯫ ꯉꯁꯤꯒꯤ ꯊꯧꯔꯝ ꯑꯁꯤꯗ ꯏꯁꯥꯒꯤ ꯈꯣꯏꯗꯥꯖꯕ ꯄꯥꯝꯕꯤꯕ ꯏꯁꯩ ꯀꯔꯝꯕ ꯁꯛꯄꯤꯒꯗꯒꯦ, ꯑꯃꯨꯛꯇꯪ ꯍꯥꯏꯕꯤꯕ ꯌꯥꯕ꯭ꯔꯣ? ꯀꯔꯤ ꯏꯁꯩ ꯁꯛꯇꯣꯏꯅꯣ ꯍꯥꯏꯕ? ꯊꯃꯣꯏ ꯍꯨꯕꯤ ꯂꯩꯔꯥꯡꯗꯣ, ꯑꯗꯨ ꯏꯁꯩꯗꯣ ꯑꯝꯇ ꯁꯛꯆꯒꯦꯕ꯫ ꯑꯗꯣ ꯑꯩꯈꯣꯏꯒꯤ ꯏꯁꯩ ꯁꯛꯀꯗꯧꯔꯤꯕ ꯏꯁꯥꯒꯤ ꯃꯤꯡꯁꯦ ꯑꯃꯨꯛꯇꯪ ꯍꯥꯏꯕꯤꯔꯝꯃꯨ꯫ ꯑꯟꯖꯂꯤ ꯂꯥꯏꯇꯣꯟꯖꯝ꯫ ꯑꯟꯖꯂꯤ ꯂꯥꯏꯇꯣꯟꯖꯝ ꯀꯣ꯫ ꯑꯟꯖꯂꯤ, ꯑꯗꯨꯗꯤ ꯏꯁꯩꯁꯤꯕꯨ ꯍꯧꯕ ꯌꯥꯔꯕ꯭ꯔꯣ? ꯑꯥ꯫ ꯑꯗꯨꯗꯤ ꯍꯧꯕꯤꯔꯣ, ꯇꯥꯃꯤꯟꯅꯁꯤꯀꯣ꯫ ꯊꯃꯣꯏ ꯍꯨꯕꯤ ꯂꯩꯔꯥꯡꯅꯤ, ꯄꯥꯈꯣꯟ ꯈꯨꯗꯤꯡ ꯁꯨꯝꯕꯤꯅꯤ, ꯂꯧꯅꯝꯃꯤ ꯅꯣꯛꯇꯨꯅ ꯃꯥꯟꯖ ꯑꯩꯕꯨ ꯉꯥꯎꯍꯜꯂꯦ꯫ ꯊꯃꯣꯏ ꯍꯨꯕꯤ ꯂꯩꯔꯥꯡꯅꯤ, ꯄꯥꯈꯣꯟ ꯈꯨꯗꯤꯡ ꯁꯨꯝꯕꯤꯅꯤ, ꯂꯧꯅꯝꯃꯤ ꯅꯣꯛꯇꯨꯅ ꯃꯥꯟꯖ ꯑꯩꯕꯨ ꯉꯥꯎꯍꯜꯂꯦ꯫ ꯁꯥꯔ, ꯁ꯭ꯋꯥꯏ ꯃꯇꯥꯡ ꯁ꯭ꯋꯥꯏꯗ ꯂꯣꯏꯁꯤꯟꯖꯔꯒꯦ꯫ ꯏꯁꯩꯁꯤꯕꯨ ꯌꯥꯝꯅ ꯐꯖꯅ ꯁꯛꯄꯤꯔꯒ ꯇꯦꯟꯇꯛꯅ ꯂꯣꯏꯁꯤꯟꯕꯤꯈ꯭ꯔꯤꯁꯤꯕꯨ ꯏꯁꯩꯁꯦ ꯃꯈꯥ ꯄꯥꯈꯠꯇꯅ ꯀꯥꯎꯈꯤꯕ꯭ꯔꯥ, ꯀꯃꯥꯏꯅ ꯇꯧꯒꯦ? ꯄꯥꯈꯠꯂꯕ꯫ ꯉꯁꯤꯒꯤ ꯊꯧꯔꯝ ꯑꯁꯤꯗ ꯁꯔꯨꯛ ꯌꯥꯕꯁꯤꯗꯤ ꯁꯨꯃꯥꯏꯅ ꯉꯁꯤꯅ ꯑꯍꯥꯟꯕ ꯑꯣꯏꯕꯤꯔꯕ꯭ꯔꯥ? ꯃꯃꯥꯡꯗ ꯁꯔꯨꯛ ꯌꯥꯈꯤꯕ ꯂꯩꯔꯕ꯭ꯔꯣ? ꯀꯃꯥꯏꯅ ꯇꯧꯒꯦ? ꯃꯃꯥꯡꯗꯕꯨꯗꯤ ꯁꯔꯨꯛ ꯌꯥꯈ꯭ꯔꯦ, ꯑꯗꯣ ꯏꯁꯩ ꯁꯛꯅꯁꯤ ꯄ꯭ꯔꯣꯒ꯭ꯔꯥꯝꯗꯨꯗꯤ ꯍꯟꯗꯛꯅ ꯑꯍꯥꯟꯕꯅꯤ꯫ ꯍꯣꯏ, ꯑꯗꯣ ꯃꯃꯥꯡꯗ ꯊꯧꯔꯝ ꯀꯌꯥꯃꯨꯛꯇ ꯁꯔꯨꯛ ꯌꯥꯕꯤꯈ꯭ꯔꯒꯁꯨ ꯏꯁꯩ ꯁꯛꯅꯁꯤ ꯍꯥꯏꯔꯤꯕ ꯊꯧꯔꯝ ꯑꯁꯤꯗꯗꯤ ꯉꯁꯤꯅ ꯑꯍꯥꯟꯕꯅꯤ ꯍꯥꯏꯅꯁꯨ ꯐꯣꯡꯗꯣꯛꯄꯤꯔꯦ꯫ ꯃꯇꯨꯡ ꯇꯥꯔꯛꯄꯗꯁꯨ ꯑꯗꯨꯃꯛ ꯁꯔꯨꯛ ꯌꯥꯕ ꯉꯝꯕ ꯑꯣꯏꯕꯤꯌꯨ, ꯑꯗꯨꯒ ꯏꯁꯥ ꯏꯁꯥꯒꯤ ꯐꯖ ꯐꯖꯔꯕ ꯏꯁꯩꯁꯤꯡ ꯑꯗꯨꯃꯛ ꯁꯛꯇꯣꯛꯅꯕꯒꯤ ꯇꯥꯟꯖꯥꯁꯤ ꯃꯌꯥꯝꯗ ꯄꯤꯖꯅꯕꯒꯤ ꯇꯥꯟꯖꯥ ꯑꯗꯨꯒꯤꯗꯃꯛꯇ ꯑꯩꯈꯣꯏꯅ ꯏꯁꯩ ꯁꯛꯅꯁꯤ ꯍꯥꯏꯔꯤꯕ ꯊꯧꯔꯝꯁꯤ ꯇꯧꯖꯕꯅꯤ꯫ ꯃꯔꯝ ꯑꯁꯤꯅ ꯃꯌꯥꯝꯅ ꯏꯁꯥ ꯏꯁꯥꯒꯤ ꯑꯄꯥꯝꯕ ꯏꯁꯩꯁꯤꯡ ꯗꯥꯏꯃꯟꯗ ꯑꯩꯈꯣꯏꯒꯤ ꯏꯁꯥꯒꯤ ꯍꯩꯖꯕꯁꯤꯡ ꯑꯗꯨꯃꯛ ꯎꯠꯊꯣꯛꯄꯤꯅꯅꯕꯒꯤ ꯇꯥꯟꯖꯥꯁꯤ ꯂꯧꯕꯤꯌꯨ ꯍꯥꯏꯖꯕꯒ ꯂꯣꯏꯅꯅ ꯃꯊꯪꯒꯤ ꯀꯣꯂꯔꯗ ꯈꯨꯗꯣꯡꯆꯥꯕꯁꯤ ꯄꯤꯖꯔꯤ꯫ ꯍꯜꯂꯣ꯫ ꯍꯜꯂꯣ꯫ ꯑꯍꯥꯟꯕꯗ ꯏꯁꯥꯒꯤ ꯃꯤꯡꯒ ꯂꯩꯐꯝꯒ ꯍꯥꯏꯕꯤꯌꯨ꯫ ꯑꯣ, ꯁꯥꯔ, ꯁꯤꯡꯖꯃꯩ ꯃꯣꯡꯈꯥꯡꯂꯩꯃꯗꯒꯤ ꯔꯟꯖꯅꯥ ꯍꯤꯖꯝꯅꯤ, ꯁꯥꯔ꯫ ꯍꯣꯏ, ꯊꯥꯒꯠꯆꯔꯤ ꯏꯆꯦ, ꯉꯁꯤ ꯀꯣꯜ ꯇꯧꯕꯤꯔꯛꯄ꯫ ꯑꯗꯣ ꯏꯆꯦ, ꯀꯔꯝꯕ ꯏꯁꯩ ꯁꯛꯄꯤꯒꯅꯤ? ꯏꯆꯦꯗꯤ ꯑꯩꯈꯣꯏꯒꯤ ꯏꯁꯩꯁꯦ ꯌꯥꯝꯅ ꯑꯗꯨꯝ ꯐꯖ ꯐꯖꯕꯁꯦ ꯑꯗꯨꯝ ꯁꯛꯄꯤꯕꯅꯤꯀꯣ ꯃꯃꯥꯡꯗꯁꯨ꯫ ꯑꯩꯈꯣꯏꯒꯤ, ꯀꯔꯤ, ꯑꯈꯨꯟꯕ ꯃꯅꯤ ꯐꯤꯂꯝꯒꯤ ꯄꯨꯁꯄꯔꯥꯅꯤꯅ ꯁꯛꯄ ꯏꯁꯩ ꯑꯃ ꯁꯛꯆꯔꯛꯀꯦ, ꯁꯥꯔ꯫ ꯑꯗꯨꯗꯤ ꯏꯁꯩꯁꯦ ꯐꯖꯅ ꯀꯥꯝꯊꯕꯤꯌꯨ ꯏꯆꯦ, ꯀꯣ, ꯃꯃꯥꯡꯗꯁꯨ ꯌꯥꯝꯅ ꯐꯖꯅ ꯁꯛꯄꯤꯈꯤꯕꯅꯤ꯫ ꯀꯥꯎꯊꯣꯛꯑ ꯇꯣꯛꯈꯤꯕꯗꯣ ꯃꯃꯥꯡꯗ, ꯁꯥꯔ꯫ ꯍꯣꯏ, ꯍꯣꯏ꯫ ꯑꯗꯨꯗꯤ ꯏꯁꯩꯁꯦ ꯍꯧꯕꯤꯔꯣ ꯏꯆꯦ, ꯀꯣ, ꯏꯁꯩꯁꯦ ꯃꯌꯥꯝ ꯄꯨꯟꯅ ꯇꯥꯃꯤꯟꯅꯁꯤ꯫ ꯍꯣꯏ, ꯍꯣꯏ, ꯍꯧꯖꯔꯒꯦ, ꯁꯥꯔ꯫ ꯁꯣꯏꯈꯤꯕ ꯂꯥꯟꯕ ꯌꯥꯎꯔꯁꯨ ꯁꯨꯝ ꯄꯥꯝꯖꯕꯒꯤ ꯁꯨꯝ ꯁꯛꯆꯕꯅꯤꯀꯣ, ꯁꯥꯔ꯫ ꯁꯨꯝ ꯁꯨꯔꯒ ꯇꯥꯕ ꯇꯥꯗꯕ ꯉꯥꯛꯄꯤꯒꯅꯤ ꯃꯌꯥꯝ ꯇꯥꯕꯤꯔꯤꯕ ꯈꯨꯗꯤꯡꯃꯛꯅ꯫ ꯍꯣꯏ, ꯃꯗꯨꯃꯛ ꯇꯥꯕꯤꯔꯤꯕꯁꯤꯡꯒꯤ ꯃꯥꯏꯀꯩꯗꯒꯤꯁꯨ ꯑꯣꯏꯔꯁꯅꯨ ꯍꯥꯏꯖꯔꯤ꯫ ꯍꯧꯕꯤꯔꯣ꯫ ꯍꯧꯖꯔꯒꯦ, ꯁꯥꯔ꯫ ꯀꯔꯤꯒꯤ ꯇꯝꯕꯤꯕ ꯅꯨꯡꯁꯤꯕ ꯃꯉꯥꯎꯁꯤꯗꯀꯣ ꯅꯪꯁꯦ, ꯈꯜꯂꯔꯣꯏ ꯈꯜꯂꯤꯃ ꯉꯝꯗꯦ꯫ ꯑꯣ, ꯈꯜꯂꯔꯣꯏ ꯈꯜꯂꯤꯃ ꯉꯝꯗꯦ꯫ ꯀꯔꯝꯕ ꯃꯌꯥꯏꯕꯨ ꯄꯦꯟꯕꯅꯣ? ꯀꯔꯝꯕ ꯃꯌꯥꯏꯕꯨ ꯄꯦꯟꯕꯅꯣ? ꯀꯔꯤꯒꯤ ꯇꯝꯕꯤꯕ ꯅꯨꯡꯁꯤꯕ? ꯑꯆꯤꯛꯄ ꯇꯥꯟꯖꯥꯗ ꯅꯍꯥꯛꯅ ꯀꯥꯏꯍꯧꯔꯤ ꯋꯥꯈꯜꯗ ꯇꯠꯇꯅ꯫ ꯑꯆꯤꯛꯄ ꯇꯥꯟꯖꯥꯗ ꯅꯍꯥꯛꯅ ꯀꯥꯏꯍꯧꯔꯤ ꯋꯥꯈꯜꯗ ꯇꯠꯇꯅ ꯂꯩꯔꯝꯃꯤ ꯂꯣꯠꯇꯨꯅ ꯊꯃꯣꯏꯗ, ꯂꯩꯔꯝꯃꯤ ꯂꯣꯠꯇꯨꯅ ꯊꯃꯣꯏꯗ, ꯀꯔꯝꯕ ꯍꯩꯈ꯭ꯔꯕ ꯅꯇꯥꯠꯅꯣ, ꯀꯔꯝꯕ ꯍꯩꯈ꯭ꯔꯕ ꯅꯇꯥꯠꯅꯣ? ꯑꯣꯏꯍꯜꯂꯦ ꯑꯩꯕꯨ ꯑꯉꯥꯎꯕꯤ, ꯅꯪꯇꯒꯤ ꯋꯥꯈꯜꯗ ꯉꯥꯎꯔꯕꯤ꯫ ꯑꯣꯏꯍꯜꯂꯦ ꯑꯩꯕꯨ ꯑꯉꯥꯎꯕꯤ, ꯅꯪꯇꯒꯤ ꯋꯥꯈꯜꯗ ꯉꯥꯎꯔꯕꯤ꯫ ꯍꯨꯗꯨꯅ ꯄꯨꯈ꯭ꯔ ꯃꯥꯜꯂꯦ ꯊꯃꯣꯏꯁꯤ, ꯍꯨꯗꯨꯅ ꯄꯨꯈ꯭ꯔ ꯃꯥꯜꯂꯦ ꯊꯃꯣꯏꯁꯤ, ꯀꯔꯝꯕ ꯃꯛꯇ꯭ꯔꯕ ꯂꯤꯆꯠꯅꯣ, ꯀꯔꯝꯕ ꯃꯛꯇ꯭ꯔꯕ ꯂꯤꯆꯠꯅꯣ? ꯀꯔꯤꯒꯤ ꯇꯝꯕꯤꯕ ꯅꯨꯡꯁꯤꯕ ꯃꯉꯥꯎ ꯊꯤꯗꯀꯣ ꯅꯪꯁꯦ? ꯈꯜꯂꯔꯣꯏ ꯈꯜꯂꯤꯃ ꯉꯝꯗꯦ, ꯑꯣ, ꯈꯜꯂꯔꯣꯏ ꯈꯜꯂꯤꯃ ꯉꯝꯗꯦ, ꯀꯔꯝꯕ ꯃꯌꯥꯏꯕꯨ ꯇꯦꯟꯕꯅꯣ, ꯀꯔꯝꯕ ꯃꯌꯥꯏꯕꯨ ꯇꯦꯟꯕꯅꯣ? ꯀꯔꯤꯒꯤ ꯇꯝꯕꯤꯕ ꯅꯨꯡꯁꯤꯕ ꯃꯉꯥꯎ ꯊꯤꯗꯀꯣ ꯅꯪꯁꯦ? ꯂꯩꯔꯝꯃꯤ ꯂꯣꯠꯇꯨꯅ ꯊꯃꯣꯏꯗ꯫ ꯋꯥ! ꯏꯆꯦ, ꯑꯣꯟꯊꯣꯛꯅ ꯐꯖꯅ ꯏꯁꯩꯁꯦ ꯁꯛꯇꯣꯛꯄꯤꯔꯛꯈ꯭ꯔꯦ, ꯊꯥꯒꯠꯄ ꯐꯣꯡꯗꯣꯛꯆꯔꯤ꯫ ꯑꯗꯣ ꯏꯆꯦ, ꯑꯩꯈꯣꯏꯒꯤ ꯏꯁꯩ ꯁꯛꯇꯣꯛꯄꯁꯤꯗ ꯏꯁꯥꯁꯤꯕꯨ ꯏꯆꯦ ꯈꯪꯌꯥꯡ ꯌꯥꯡꯕ꯭ꯔꯥ ꯀꯃꯥꯏꯅ ꯇꯧꯒꯦ? ꯑꯃꯨꯛꯇꯪ ꯍꯥꯏꯕꯤꯔꯝꯕ ꯌꯥꯕ꯭ꯔꯥ? ꯑꯁ, ꯈꯪꯗꯦ ꯁꯥꯔ, ꯑꯩꯗꯤ ꯏꯁꯩꯁꯦ ꯌꯥꯝ ꯄꯥꯝꯖꯩꯌꯦꯕ꯫ ꯑꯩꯗꯤ ꯁꯥꯎꯔꯁꯨ ꯏꯁꯩ ꯄꯪꯉꯪ ꯉꯪ ꯂꯩꯊꯣꯛꯑꯦ꯫ ꯑꯗꯣ ꯏꯁꯩꯁꯦ ꯁꯨꯔ ꯇꯥꯕ ꯇꯥꯗꯕ ꯄꯪꯉꯪ ꯉꯪꯉꯤꯅꯦ ꯁꯥꯔ꯫ ꯍꯣꯏ, ꯑꯗꯣ ꯑꯩꯈꯣꯏꯒꯤ ꯏꯁꯩ, ꯍꯣꯏ, ꯑꯗꯣ ꯑꯩꯈꯣꯏ ꯏꯁꯩ ꯍꯩ, ꯋꯥꯈꯜꯁꯦ ꯌꯥꯝ ꯅꯨꯡꯉꯥꯏꯌꯦ ꯁꯥꯔ꯫ ꯍꯣꯏ, ꯑꯗꯣ ꯏꯁꯩꯁꯦ ꯍꯩ ꯅꯠꯇ꯭ꯔꯒ ꯍꯩꯇꯦ ꯍꯥꯏꯕꯁꯦ ꯍꯧꯖꯤꯛ ꯑꯩꯈꯣꯏꯒꯤ ꯇꯥꯖꯔꯤꯕ ꯏꯆꯦꯒꯤ ꯈꯣꯟꯖꯦꯜ ꯍꯥꯏꯇꯥꯏꯀꯣ, ꯏꯁꯩꯁꯦ ꯁꯛꯇꯣꯛꯄꯤꯔꯛꯄꯁꯤꯅ ꯑꯩꯈꯣꯏ ꯏꯁꯩꯁꯦ, ꯏꯆꯦꯁꯦ ꯍꯩ ꯅꯠꯇ꯭ꯔꯒ ꯍꯩꯇꯦ ꯍꯥꯏꯕꯁꯦ ꯃꯌꯥꯝꯅ ꯑꯗꯨꯃꯛ ꯂꯦꯞꯆꯔꯕ ꯉꯥꯛꯇꯅꯤ꯫ ꯑꯗꯨꯕꯨ ꯏꯆꯦ, ꯏꯁꯩ ꯁꯛꯇꯣꯛꯄꯁꯤꯗ ꯏꯆꯦꯒꯤ ꯋꯥꯈꯜꯁꯦ ꯈꯪꯌꯥꯡ ꯌꯥꯡꯉꯤ ꯍꯥꯏꯕꯒꯤ ꯋꯥꯈꯜꯁꯨ ꯑꯗꯨꯃꯛ ꯑꯩꯉꯣꯟꯗ ꯅꯅꯥꯎꯗ ꯐꯥꯎꯖꯩ꯫ ꯏꯆꯦꯒꯤ ꯋꯥꯈꯜꯂꯣꯟ ꯑꯃꯨꯛꯇꯪ ꯇꯝꯕꯤꯔꯝꯃꯣ ꯃꯌꯥꯝꯗ꯫ ꯁꯥꯔ, ꯏꯁꯩ ꯁꯛꯇꯣꯛꯈꯤꯕꯗ ꯋꯥꯈꯜꯁꯦ ꯈꯪꯗꯦ, ꯈꯪꯌꯥꯡ ꯌꯥꯡꯉꯒꯅꯦ ꯌꯥꯝ ꯅꯨꯡꯉꯥꯏꯌꯦ ꯌꯥꯝꯅ ꯁꯥꯔ꯫ ꯍꯣꯏ, ꯍꯣꯏ, ꯑꯗꯨꯗꯤ ꯏꯆꯦ ꯊꯥꯒꯠꯆꯔꯤ꯫ ꯏꯆꯦꯅ ꯈꯪꯌꯥꯡ ꯌꯥꯡꯉꯤꯉꯩ ꯃꯔꯛꯁꯤꯗ ꯍꯦꯟꯅ ꯑꯃꯨꯛ ꯈꯪꯌꯥꯡ ꯌꯥꯡꯅꯤꯡꯉꯥꯏ ꯏꯁꯩꯁꯦ ꯑꯩꯈꯣꯏꯒꯤ ꯃꯥꯏꯀꯩꯗꯒꯤ ꯑꯃꯨꯛ ꯃꯊꯪꯒꯤ ꯀꯣꯂꯔ ꯉꯥꯏꯅ ꯉꯥꯏꯅ ꯏꯁꯩ ꯃꯇꯦꯛ ꯑꯃꯇꯪ ꯈꯨꯗꯣꯜ ꯇꯝꯖꯒꯦ, ꯑꯗꯨꯒ ꯇꯥꯃꯤꯟꯅꯁꯤ꯫ Thank you, sir. ꯊꯥꯒꯠꯆꯔꯤ꯫ ꯈꯜꯂꯔꯣꯏ ꯈꯜꯂꯤ ꯃꯉꯝꯗꯦ꯫ ꯀꯔꯝꯕ ꯃꯌꯥꯏꯕꯨ ꯆꯦꯟꯕꯅꯣ? ꯀꯔꯝꯕ ꯃꯌꯥꯏꯕꯨ ꯆꯦꯟꯕꯅꯣ? ꯍꯜꯂꯣ꯫ ꯍꯜꯂꯣ꯫ Hello, sir. ꯑꯍꯥꯟꯕꯗ ꯏꯁꯥꯒꯤ ꯃꯤꯡꯒ ꯂꯩꯐꯝꯒꯁꯦ ꯑꯗꯨꯃꯛ ꯍꯥꯏꯕꯤꯌꯨ꯫ ꯀꯅꯥ ꯑꯣꯏꯕꯤꯔꯕꯅꯣ ꯑꯃꯨꯛꯇꯪ ꯈꯪꯖꯍꯧꯒꯦ꯫ ꯁꯥꯔ, ꯑꯩ ꯌꯦꯂꯥꯡ ꯈꯥꯡꯄꯣꯛꯄꯤꯗꯒꯤ ꯕꯤꯃꯣꯇꯥꯅꯤ꯫ ꯑꯗꯣꯝꯕꯨ ꯇꯔꯥꯝꯅ ꯑꯣꯛꯆꯔꯤ꯫ ꯈꯣꯏꯗꯥꯖꯕ ꯏꯁꯩꯁꯤꯕꯨ ꯀꯔꯝꯕ ꯁꯛꯇꯣꯛꯄꯤꯒꯗꯒꯦ ꯉꯁꯤꯁꯤꯕꯨ? ꯁꯥꯔ, ꯑꯩ ꯉꯁꯤ ꯂꯩꯕꯥꯛ ꯅꯤꯡꯕ ꯏꯁꯩ ꯑꯣꯏꯅ ꯁꯛꯆꯔꯛꯑꯒꯦ꯫ ꯍꯣꯏ, ꯍꯣꯏ꯫ ꯑꯩꯈꯣꯏ ꯑꯗꯨꯗꯤ ꯅꯣꯡꯃꯥꯏꯊꯦꯝ ꯄꯍꯥꯔꯤꯅ ꯁꯛꯄ ꯍꯥꯏꯕꯤꯌꯨ꯫ ꯍꯦ ꯏꯃꯥ ꯃꯅꯤꯄꯨꯔ ꯍꯥꯏꯅ ꯇꯧꯕꯗꯣ꯫ ꯍꯣꯏ, ꯍꯣꯏ, ꯑꯗꯨꯗꯤ ꯑꯣꯟꯊꯣꯛꯅꯁꯨ ꯂꯤꯔꯕꯀꯣ, ꯃꯃꯜ ꯌꯥꯝꯅ ꯇꯥꯡꯕ ꯏꯁꯩꯁꯤꯡꯒꯤ ꯂꯛꯇ ꯏꯁꯩ ꯑꯃꯅꯤ꯫ ꯑꯗꯨꯗꯤ ꯏꯁꯩꯁꯦ ꯍꯧꯕꯤꯔꯣ, ꯃꯌꯥꯝ ꯄꯨꯟꯅ ꯏꯁꯩ ꯇꯥꯃꯤꯟꯅꯕꯒꯤ ꯇꯥꯟꯖꯥꯁꯤ ꯂꯧꯃꯤꯟꯅꯁꯤ꯫ ꯍꯣꯏ, ꯍꯧꯖꯔꯛꯑꯒꯦ꯫ ꯑꯗꯣ ꯁꯣꯏꯈꯤꯕ ꯂꯥꯟꯈꯤꯕ ꯃꯌꯥꯝ ꯌꯥꯎꯔꯒꯁꯨ ꯍꯣꯏ꯫ ꯇꯥꯕꯤꯔꯤꯕ ꯃꯌꯥꯝꯅ ꯉꯥꯛꯄꯤꯒꯅꯤꯅ ꯍꯥꯏꯖꯒꯦ꯫ ꯍꯣꯏ, ꯃꯗꯨꯃꯛꯁꯨ ꯑꯣꯏꯔꯁꯅꯨ꯫ ꯉꯁꯤꯒꯤ ꯊꯧꯔꯝ ꯑꯁꯤꯗꯤ ꯑꯩꯈꯣꯏꯒꯤ ꯑꯍꯩꯕꯁꯤꯡ ꯈꯛꯇꯒꯤ ꯑꯣꯏꯅ ꯁꯤꯟꯕ ꯊꯧꯔꯝꯗꯨꯃꯗꯤ ꯅꯠꯇꯕꯅꯤꯅ, ꯁꯣꯏꯗꯅꯃꯛꯀꯤ ꯇꯥꯕꯤꯔꯤꯕꯁꯤꯡꯅ ꯃꯗꯨ ꯑꯩꯈꯣꯏꯒꯤ ꯉꯥꯛꯄꯤꯕ ꯉꯝꯕꯒꯤ ꯒꯨꯟꯁꯦ ꯑꯗꯨꯃꯛ ꯂꯩꯒꯅꯤ ꯍꯥꯏꯕꯒꯤ ꯊꯥꯖꯕꯁꯦ ꯊꯝꯖꯔꯤ꯫ ꯑꯗꯨꯅ ꯏꯁꯩꯁꯦ ꯍꯧꯕꯤꯔꯣ, ꯇꯥꯃꯤꯟꯅꯁꯤ꯫ ꯃꯊꯪꯒꯤ ꯀꯣꯂꯔꯁꯤꯡꯁꯨ ꯑꯗꯨꯃꯛ ꯃꯊꯪ ꯃꯊꯪ ꯀ꯭ꯌꯨꯗ ꯂꯩꯔꯤꯕꯅꯤꯅ ꯃꯈꯣꯏꯒꯤꯁꯨ ꯈꯨꯗꯣꯡꯆꯥꯕꯁꯦ ꯈꯤꯇꯪ ꯄꯤꯁꯤꯀꯣ꯫ ꯏꯁꯩ ꯍꯧꯕꯤꯔꯣ꯫ ꯍꯣꯏ, ꯍꯧꯖꯔꯒꯦ꯫ ꯀꯥꯎꯖꯔꯣꯏ ꯅꯪꯒꯤ ꯃꯤꯅꯨꯡꯁꯤ ꯆꯥꯎꯕꯤ ꯏꯃꯥ꯫ ꯆꯤꯡꯗ ꯀꯥꯗꯨꯅ ꯊꯦꯡꯖꯤꯟꯕꯗ ꯄꯥꯠꯇ ꯀꯨꯝꯗꯨꯅ ꯂꯣꯡꯈꯣꯟꯕꯗ ꯂꯋꯥꯏ ꯀꯣꯏꯔꯦ ꯇꯥꯡꯂꯕꯤꯅꯤ ꯈꯨꯕ ꯀꯨꯔꯣꯟ ꯍꯨꯔꯕꯤꯅꯤ ꯈꯣꯝꯂꯥꯡ ꯂꯃꯟ ꯁꯤꯡꯉꯝꯂꯣꯏ ꯅꯪꯒꯤ ꯃꯤꯅꯨꯡꯁꯤ ꯆꯥꯎꯕꯤ ꯏꯃꯥ꯫ ꯂꯥꯡꯕꯟꯒꯤ ꯅꯨꯡꯁꯥꯒꯤ ꯃꯩꯔꯤꯅꯨꯡꯗ ꯐꯥꯡꯂꯕ ꯈꯨꯌꯥꯅ ꯋꯥꯄꯜ ꯊꯛꯇ ꯄꯥꯠꯀꯤ ꯅꯝꯗ ꯎꯗꯨꯅ ꯏꯃꯥ ꯄꯟꯁꯤ ꯌꯧꯔꯛꯄ ꯋꯥꯔꯦꯀꯣ ꯈꯣꯝꯂꯥꯡ ꯂꯃꯟ ꯁꯤꯡꯉꯝꯂꯣꯏ ꯅꯪꯒꯤ ꯃꯤꯅꯨꯡꯁꯤ ꯆꯥꯎꯕꯤ ꯏꯃꯥ꯫ ꯋꯥꯛꯆꯤꯡꯒꯤ ꯎꯟꯒꯤ ꯆꯩꯅꯥꯈꯣꯜ ꯈꯥꯡꯕꯗ ꯄꯥꯔꯕ ꯆꯔꯩꯅ ꯅꯝꯗ ꯀꯨꯞꯄꯗ ꯋꯥꯔꯤ ꯇꯧꯕꯗ ꯍꯥꯏꯖꯗ ꯅꯣꯛꯄꯗꯅ ꯅꯆꯥꯔꯣ ꯑꯣꯏꯔꯤꯕꯤ ꯅꯤꯡꯁꯤꯡ ꯂꯩꯕꯥꯛꯀꯤ ꯏꯃꯥ ꯃꯅꯤꯄꯨꯔ, ꯆꯤꯡ ꯂꯩꯕꯥꯛꯀꯤ ꯏꯃꯥ ꯃꯅꯤꯄꯨꯔ, ꯅꯗꯣꯝ ꯆꯥꯂꯣ, ꯅꯗꯣꯝ ꯉꯥꯂꯣ꯫ ꯂꯣꯏꯁꯟꯖꯔꯒꯦ, ꯁꯥꯔ꯫ ꯏꯁꯥꯁꯤꯕꯨ ꯏꯁꯩ ꯀꯗꯥꯏꯗ ꯁꯛꯄ ꯇꯝꯕꯤꯒꯦ? ꯑꯃꯨꯛꯇꯪ ꯍꯥꯏꯕꯤꯔꯝꯃꯨ꯫ ꯁꯥꯔ, ꯑꯩ ꯏꯁꯩ ꯇꯝꯖꯗꯦ꯫ ꯁꯨꯝ ꯄꯥꯝꯖꯕ, ꯈꯣꯏꯗꯥꯖꯕꯒꯤ ꯇꯧꯖꯕꯅꯤ, ꯁꯥꯔ꯫ ꯑꯗꯨꯕꯨ ꯑꯩꯈꯣꯏꯒꯤ ꯏꯁꯩ ꯇꯝꯗ꯭ꯔꯒꯁꯨ ꯑꯣꯟꯊꯣꯛꯅꯁꯨ ꯑꯩꯈꯣꯏꯒꯤ ꯈꯣꯜꯂꯩ ꯈꯣꯟꯗꯥ ꯍꯥꯏꯖꯕꯇ ꯌꯥꯝꯅ ꯆꯨꯝꯅ ꯐꯖꯅ ꯁꯛꯇꯣꯛꯄꯤꯔꯛꯏ꯫ ꯑꯗꯨꯅ ꯉꯁꯤꯒꯤ ꯑꯩꯈꯣꯏꯒꯤ ꯌꯨꯇ꯭ꯌꯨꯕ ꯂꯥꯏꯚ ꯁ꯭ꯇ꯭ꯔꯤꯃꯤꯡꯒꯤ ꯈꯨꯠꯊꯥꯡꯗ ꯂꯩꯕꯤꯔꯤꯕ ꯆꯦꯅꯦꯜ ꯑꯁꯤꯒꯤ ꯅꯨꯡꯁꯤꯖꯔꯕ ꯂꯤꯁꯅꯔꯁꯤꯡꯅ ꯏꯁꯥ ꯏꯁꯥꯒꯤ ꯐꯖ ꯐꯖꯔꯕ ꯀꯃꯦꯟꯁꯤꯡ ꯐꯣꯡꯗꯣꯛꯄꯤꯔꯛꯄꯒꯤ ꯃꯈꯣꯏꯒꯤ ꯃꯅꯨꯡꯗ ꯍꯥꯏꯇꯥꯔꯦ, ꯍꯧꯖꯤꯛ ꯀꯣꯂꯔꯅ ꯁꯛꯈꯤꯕ ꯏꯁꯩꯁꯦ ꯌꯥꯝꯅ ꯐꯖꯅ ꯁꯛꯇꯣꯛꯄꯤꯔꯛꯏ ꯍꯥꯏꯗꯅ ꯌꯥꯝꯅ ꯐꯖꯅ ꯊꯥꯒꯠꯄꯤꯔꯛꯏ꯫ ꯏꯁꯥꯒꯤ ꯋꯥꯈꯜꯗꯗꯤ ꯀꯔꯤ ꯐꯥꯎꯕꯤꯒꯦ? ꯃꯌꯥꯝꯅ ꯊꯥꯒꯠꯄꯤꯔꯛꯄꯁꯤꯗ ꯑꯃꯨꯛꯇꯪ ꯊꯝꯕꯤꯔꯝꯕ ꯌꯥꯕ꯭ꯔꯣ? ꯁꯥꯔ, ꯃꯌꯥꯝ ꯄꯨꯝꯅꯃꯛꯁꯨ ꯑꯩꯅ thanks ꯍꯥꯏꯖꯔꯤ꯫ ꯐꯔꯦ, ꯑꯗꯨꯗꯤ ꯃꯊꯪꯒꯤ ꯀꯣꯂꯔꯗ ꯈꯨꯗꯣꯡꯆꯥꯕꯁꯤ ꯄꯤꯖꯒꯦ, ꯑꯗꯨꯒ ꯑꯃꯨꯛ ꯃꯊꯪꯒꯤ ꯀꯣꯂꯔꯗꯒꯤ ꯀꯔꯝ ꯀꯔꯝꯕ ꯏꯁꯩꯁꯤꯡ ꯁꯛꯂꯛꯏ ꯍꯥꯏꯕꯗꯨ ꯑꯃꯨꯛ ꯌꯦꯡꯃꯤꯟꯅꯁꯤ꯫ ꯍꯧꯖꯤꯛ ꯇꯞꯅ ꯇꯞꯅ ꯁꯨꯝ ꯆꯪꯁꯤꯜꯂꯛꯄꯅ ꯉꯁꯤꯒꯤ ꯏꯁꯩ ꯁꯛꯅꯁꯦ ꯍꯥꯏꯔꯤꯕ ꯊꯧꯔꯝꯁꯤ ꯇꯪꯈꯥꯏ ꯆꯟꯁꯤꯜꯂꯛꯀꯗꯧꯔꯦ꯫ ꯉꯁꯤꯒꯤ ꯊꯝꯖꯔꯤꯕ ꯅꯝꯕꯔꯁꯤ ꯑꯃꯨꯛꯇꯪ ꯃꯔꯛ ꯊꯠꯅ ꯅꯤꯡꯁꯤꯡꯖꯍꯧꯒꯦ꯫ ꯉꯁꯤꯒꯤ ꯊꯝꯖꯔꯤꯕ ꯅꯝꯕꯔ ꯑꯁꯤ 7630944377꯫ ꯑꯃꯨꯛꯇꯪꯒ ꯍꯟꯅ, 7630944377 ꯍꯥꯏꯔꯤꯕ ꯅꯝꯕꯔ ꯑꯁꯤꯗ ꯃꯌꯥꯝꯅ ꯀꯣꯜ ꯇꯧꯕꯤꯔꯛꯎ, ꯑꯗꯨꯒ ꯉꯁꯤꯒꯤ ꯏꯁꯥꯒꯤ ꯑꯄꯥꯝꯕ ꯏꯁꯩꯁꯤꯡ ꯁꯛꯇꯣꯛꯄꯤꯌꯨ ꯍꯥꯏꯕꯒꯤ ꯈꯨꯗꯣꯡꯆꯥꯕꯁꯤ ꯊꯝꯖꯔꯤ꯫ ꯑꯗꯨꯒ ꯉꯁꯤꯒꯤ ꯂꯣꯏꯁꯤꯜꯂꯛꯄ ꯁꯔꯨꯛꯇ ꯑꯩꯒꯤ ꯃꯥꯏꯀꯩꯗꯒꯤꯁꯨ ꯏꯁꯩ ꯃꯇꯦꯛ ꯃꯆꯥ ꯄꯤꯛꯇ꯭ꯔꯨ ꯑꯃꯇꯪ ꯁꯛꯅꯅꯕꯒꯤꯗꯃꯛ ꯁꯦꯝ ꯁꯥꯖꯔꯤ ꯃꯌꯥꯝ꯫ ꯃꯗꯨ ꯉꯥꯏꯃꯤꯟꯅꯕ ꯑꯣꯏꯅ ꯃꯊꯪꯒꯤ ꯀꯣꯂꯔ ꯂꯧꯈꯠꯆꯒꯦ꯫ ꯍꯜꯂꯣ꯫ ꯍꯜꯂꯣ, ꯁꯥꯔ, ꯑꯍꯥꯟꯕꯃꯛꯇꯗ ꯁꯥꯔꯕꯨ ꯊꯥꯒꯠꯆꯔꯤ꯫ ꯑꯩꯍꯥꯛꯀꯤ ꯃꯥꯏꯀꯩꯗꯒꯤꯁꯨ ꯇꯧꯕꯤꯃꯟ ꯈꯪꯕ ꯎꯠꯆꯔꯤ꯫ ꯏꯁꯥꯒꯤ ꯃꯤꯡꯒ ꯂꯩꯐꯝꯒꯁꯤ ꯑꯃꯨꯛꯇꯪ ꯈꯪꯖꯍꯧꯒꯦ, ꯑꯃꯨꯛꯇꯪ ꯍꯥꯏꯕꯤꯌꯨ꯫ ꯑꯩ ꯆꯔꯥꯡꯄꯥꯠ ꯂꯛꯁꯃꯤ ꯕꯖꯥꯔꯗꯒꯤ ꯑꯍꯣꯡꯁꯥꯡꯕꯝ ꯑꯔꯨꯅꯥꯅꯤ, ꯁꯥꯔ꯫ ꯊꯥꯒꯠꯆꯔꯤ, ꯑꯗꯣꯝꯕꯨ ꯇꯔꯥꯝꯅ ꯑꯣꯛꯆꯔꯤ꯫ ꯈꯣꯏꯗꯥꯖꯕ ꯏꯁꯩ ꯀꯔꯝꯕ ꯁꯛꯇꯣꯛꯄꯤꯒꯗꯒꯦ? ꯑꯩ ꯏꯁꯥꯅ ꯍꯩꯇ ꯍꯩꯇ ꯏꯖꯕ ꯃꯌꯦꯛꯅꯤ, ꯁꯨꯔꯁꯨ ꯄꯥꯟꯖꯕꯅꯤ꯫ ꯑꯗꯨꯗꯤ ꯁꯣꯏꯈꯤ ꯂꯥꯟꯈꯤꯕ ꯀꯌꯥ ꯌꯥꯎꯔꯕꯁꯨ ꯇꯥꯕꯤꯔꯤꯕ ꯈꯨꯗꯤꯡꯃꯛꯅ ꯉꯥꯛꯄꯤꯒꯅꯤ꯫ ꯍꯣꯏ, ꯑꯗꯨꯕꯨ ꯍꯣꯏ, ꯑꯩꯈꯣꯏꯒꯤ ꯏꯁꯥꯅꯁꯨ ꯏꯕꯤꯕ ꯑꯗꯨꯒ ꯁꯨꯔꯁꯨ ꯄꯥꯟꯕ ꯉꯁꯤꯒꯤ ꯊꯧꯔꯝ ꯑꯁꯤꯗꯗꯤ ꯈ꯭ꯋꯥꯏꯗꯒꯤ ꯇꯥꯡꯕ ꯏꯁꯩ ꯑꯃꯈꯛ ꯑꯣꯏꯒꯗꯣꯏꯅꯤ꯫ ꯍꯥꯏꯕꯗꯤ ꯑꯩꯈꯣꯏꯒꯤ ꯑꯇꯣꯞ ꯑꯇꯣꯞꯄ ꯉꯁꯥꯏꯒꯤ ꯀꯣꯂꯔꯁꯤꯡꯅ ꯁꯛꯂꯛꯏꯕꯁꯤꯅ ꯑꯇꯣꯞꯄꯒꯤ ꯏꯁꯩꯁꯤꯡꯁꯤ ꯋꯥꯏꯔꯒ ꯁꯛꯄ, ꯑꯗꯨꯒ ꯍꯧꯖꯤꯛꯀꯤ ꯁꯛꯀꯗꯧꯔꯤꯕ ꯏꯁꯩꯁꯤꯅ ꯑꯩꯈꯣꯏꯒꯤ ꯑꯣꯔꯤꯖꯤꯅꯦꯜ ꯀꯣꯄꯤ ꯍꯥꯏꯇꯥꯔꯦꯀꯣ, ꯏꯁꯥꯒꯤ ꯃꯌꯦꯛ, ꯏꯁꯥꯒꯤ ꯁꯨꯔꯗ ꯁꯛꯀꯗꯧꯕ ꯏꯁꯩꯅꯤ꯫ ꯌꯥꯝꯅꯁꯨ ꯇꯥꯡꯕ ꯏꯁꯩ ꯑꯣꯏꯒꯗꯧꯕꯁꯨ ꯃꯥꯜꯂꯤ꯫ ꯑꯗꯨꯗꯤ ꯏꯁꯩꯁꯤꯕꯨ ꯍꯧꯕ ꯌꯥꯔꯕ꯭ꯔꯣ? ꯑꯥꯎ, ꯍꯧꯖꯔꯒꯦ, ꯁꯥꯔ꯫ ꯑꯗꯨꯗꯤ ꯍꯧꯕꯤꯔꯣ, ꯇꯥꯃꯤꯟꯅꯁꯤ꯫ ꯄꯥꯝꯖꯩꯅꯦ ꯗꯥꯏꯃꯟ ꯔꯦꯗꯤꯑꯣ, ꯄꯥꯝꯖꯩꯅꯦ ꯗꯥꯏꯃꯟ ꯔꯦꯗꯤꯑꯣ, ꯅꯤꯡꯊꯤꯖꯕꯤ ꯅꯪꯒꯤ ꯃꯉꯥꯜꯅ ꯃꯅꯤꯅ ꯐꯤꯖꯤꯜ ꯆꯟꯕꯒꯨꯝ, ꯅꯤꯡꯊꯤꯖꯕꯤ ꯅꯪꯒꯤ ꯃꯉꯥꯜꯅ ꯃꯅꯤꯅ ꯊꯤꯖꯤꯟ ꯆꯟꯕꯒꯨꯝ, ꯗꯥꯏꯃꯟꯅ ꯑꯩꯈꯣꯏꯕꯨ ꯃꯤꯠ ꯅꯥ ꯁꯤꯡꯍꯟꯕ ꯀꯥꯎꯕ ꯂꯩꯔꯣꯏ ꯑꯩꯈꯣꯏ ꯃꯤꯀꯨꯞ ꯈꯨꯗꯤꯡ, ꯀꯥꯎꯕ ꯂꯩꯔꯣꯏ ꯑꯩꯈꯣꯏ ꯃꯤꯀꯨꯞ ꯈꯨꯗꯤꯡ꯫ ꯄꯥꯝꯖꯩꯅꯦ ꯗꯥꯏꯃꯟ ꯔꯦꯗꯤꯑꯣ, ꯄꯥꯝꯖꯩꯅꯦ ꯗꯥꯏꯃꯟ ꯔꯦꯗꯤꯑꯣ꯫ ꯅꯤꯡꯇꯝ ꯄꯨꯟꯅ ꯑꯃꯠꯇ ꯑꯣꯏꯍꯟꯕ ꯆꯥꯟꯕꯤ ꯍꯩꯕꯤ ꯏꯃꯥ ꯌꯣꯛꯄꯤ ꯊꯥꯛꯄꯤꯕ꯫ ꯅꯤꯡꯇꯝ ꯄꯨꯟꯅ ꯑꯃꯠꯇ ꯑꯣꯏꯍꯟꯕ ꯆꯥꯟꯕꯤ ꯍꯩꯕꯤ ꯏꯃꯥ ꯌꯣꯛꯄꯤ ꯊꯥꯛꯄꯤꯕ꯫ ꯗꯥꯏꯃꯟꯅꯤ ꯅꯪꯗꯤ ꯗꯥꯏꯃꯟꯅꯤ꯫ ꯄꯥꯝꯖꯩꯅꯦ ꯗꯥꯏꯃꯟ ꯔꯦꯗꯤꯑꯣ꯫ ꯀꯧꯔꯣꯏꯅ ꯖꯨꯝ ꯖꯨꯝ ꯄꯥꯟꯕꯒꯨꯝ ꯏꯃꯥ ꯅꯄꯥꯔꯤ ꯅꯃꯣꯝ ꯑꯩꯈꯣꯏ ꯌꯥꯎꯔꯦ ꯍꯧ꯫ ꯅꯄꯥꯔꯤ ꯅꯃꯣꯝ ꯑꯩꯈꯣꯏ ꯂꯥꯛꯂꯦ ꯍꯧꯖꯤꯛ꯫ ꯄꯥꯝꯖꯩꯅꯦ ꯗꯥꯏꯃꯟ ꯔꯦꯗꯤꯑꯣ, ꯄꯥꯝꯖꯩꯅꯦ ꯗꯥꯏꯃꯟ ꯔꯦꯗꯤꯑꯣ꯫ ꯂꯣꯏꯁꯤꯟꯖꯔꯦ ꯁꯥꯔ꯫ ꯄꯥꯝꯖꯗꯅ ꯇꯧꯕꯅꯤ, ꯍꯩꯖꯕ ꯅꯠꯆꯗꯦꯀꯣ꯫ ꯑꯣꯟꯊꯣꯛꯅ ꯐꯖꯅ ꯗꯥꯏꯃꯟ ꯔꯦꯗꯤꯑꯣꯕꯨ ꯁꯩꯊꯥꯕꯤꯗꯅ ꯁꯛꯇꯣꯛꯄꯤꯔꯛꯈ꯭ꯔꯦ, ꯊꯥꯒꯠꯄ ꯐꯣꯡꯗꯣꯛꯆꯔꯤ꯫ ꯏꯁꯩꯁꯤꯕꯨ ꯀꯔꯤ ꯋꯥꯈꯜꯗꯒꯤ ꯏꯁꯩꯁꯤꯕꯨ ꯏꯕꯤꯕ ꯑꯣꯏꯈꯤꯕꯅꯣ? ꯍꯥꯏꯐꯦꯠꯇꯪ ꯇꯦꯟꯇꯛꯅ ꯊꯝꯕꯤꯔꯝꯕ ꯌꯥꯕꯔꯣ, ꯋꯥꯔꯣꯜ ꯈꯔꯗꯪ? ꯑꯥꯎ ꯁꯥꯔ, ꯁꯨꯝ ꯑꯩꯈꯣꯏ ꯀꯣꯔꯣꯅꯥꯒꯤ ꯌꯥꯝ ꯋꯥꯅ ꯈꯥꯡꯕ ꯃꯇꯝꯁꯤꯗ ꯑꯩꯈꯣꯏ ꯗꯥꯏꯃꯟ ꯔꯦꯗꯤꯑꯣꯁꯤꯅ ꯑꯩꯈꯣꯏꯗ ꯑꯁꯨꯛꯀꯤ ꯃꯇꯤꯛ ꯀꯥꯟꯅꯕ, ꯑꯗꯒꯤ ꯑꯐ ꯑꯐꯕ ꯄꯥꯎꯇꯥꯛ ꯀꯌꯥ ꯑꯃ ꯄꯤꯕꯁꯤꯗ ꯁꯨꯝ ꯃꯤꯠ ꯅꯥꯀꯣꯡ ꯁꯤꯡꯕ ꯑꯣꯏꯅ ꯑꯩꯒꯤꯁꯨ ꯑꯄꯥꯝꯕꯁꯤ ꯐꯣꯡꯗꯣꯛꯆꯗꯨꯅ ꯏꯖꯕꯅꯤ꯫ ꯊꯥꯒꯠꯆꯔꯤ꯫ ꯃꯇꯨꯡ ꯇꯥꯔꯛꯄ ꯊꯧꯔꯝꯁꯤꯡꯗꯁꯨ ꯑꯗꯨꯃꯛ ꯁꯔꯨꯛ ꯌꯥꯕ ꯉꯝꯕ ꯑꯣꯏꯕꯤꯌꯨ ꯍꯥꯏꯖꯕꯒ ꯂꯣꯏꯅꯅ ꯃꯊꯪꯒꯤ ꯀꯣꯂꯔꯗꯒꯤ ꯑꯃꯨꯛ ꯀꯔꯝ ꯀꯔꯝꯕ ꯏꯁꯩꯁꯤꯡ ꯁꯛꯂꯛꯏ ꯍꯥꯏꯕꯗꯨ ꯑꯃꯨꯛ ꯑꯩꯈꯣꯏ ꯃꯌꯥꯝ ꯄꯨꯟꯅ ꯇꯥꯃꯤꯟꯅꯕꯒꯤ ꯇꯥꯟꯖꯥꯁꯤ ꯂꯧꯃꯤꯟꯅꯁꯤ꯫ ꯉꯁꯤꯒꯤ ꯊꯧꯔꯝ ꯑꯁꯤꯗ ꯑꯗꯨꯃꯛ ꯃꯌꯥꯝꯅ ꯂꯣꯠꯂꯒ ꯂꯩꯔꯝꯕ "ꯑꯩ ꯏꯁꯩ ꯁꯛꯄ ꯍꯩꯇꯦ" ꯀꯥꯏꯅ ꯍꯥꯏꯕꯁꯤ ꯁꯣꯏꯗꯅꯃꯛꯀꯤ ꯊꯧꯔꯝ ꯑꯁꯤꯗ ꯁꯔꯨꯛ ꯌꯥꯕꯤꯔꯒꯗꯤ ꯏꯁꯩ ꯁꯛꯄ ꯍꯩ ꯅꯠꯇ꯭ꯔꯒꯅ ꯍꯩꯇꯦ ꯍꯥꯏꯕꯁꯤ ꯑꯗꯨꯃꯛ ꯁꯣꯏꯗꯅ ꯃꯁꯥꯅ ꯑꯗꯨꯃꯛ ꯎꯠꯊꯣꯛꯆꯔꯕꯅꯤ꯫ ꯃꯔꯝ ꯑꯁꯤꯅ ꯉꯁꯤꯒꯤ ꯊꯧꯔꯝ ꯑꯁꯤꯗ ꯑꯩꯈꯣꯏꯒꯤ ꯏꯁꯩꯕꯨ ꯁꯛꯄ ꯄꯥꯝꯕꯤꯔꯒꯗꯤ ꯑꯗꯨꯃꯛ ꯁꯣꯏꯗꯅ ꯀꯣꯜ ꯇꯧꯕꯤꯔꯛꯎ, ꯑꯗꯨꯒ ꯁꯔꯨꯛ ꯌꯥꯕꯤꯌꯨ ꯍꯥꯏꯖꯕꯒꯤ ꯇꯥꯟꯖꯥꯁꯤ ꯊꯝꯖꯔꯤ꯫ ꯃꯊꯪꯒꯤ ꯀꯣꯂꯔ ꯂꯧꯈꯠꯆꯔꯤ꯫ ꯍꯜꯂꯣ꯫ ꯍꯜꯂꯣ꯫ ꯀꯅꯥ ꯑꯣꯏꯕꯤꯔꯕꯅꯣ? ꯐꯨꯟꯗ꯭ꯔꯩꯗꯒꯤ ꯔꯣꯖꯤ꯫ ꯐꯨꯟꯗ꯭ꯔꯩꯗꯒꯤ ꯔꯣꯖꯤ꯫ ꯔꯣꯖꯤ, ꯀꯔꯝꯕ ꯏꯁꯩ ꯁꯛꯇꯣꯛꯀꯗꯣꯏꯅꯣ ꯉꯁꯤꯁꯦ? ꯔꯣꯖꯤꯁꯦ ꯌꯥꯝꯅꯁꯨ ꯍꯔꯥꯎꯕ ꯃꯥꯜꯂꯤ꯫ ꯃꯩꯔꯥꯟꯕꯤ ꯐꯤꯂꯝꯒꯤ ꯑꯩꯒꯤ ꯄꯄꯥ ꯍꯥꯏꯅ ꯇꯧꯕꯗꯣ ꯑꯝꯇ ꯁꯛꯆꯒꯦ ꯇꯧꯕ꯫ ꯃꯩꯔꯥꯟꯕꯤ ꯐꯤꯂꯝꯒꯤꯀꯣ? ꯍꯣꯏ, ꯍꯣꯏ꯫ ꯑꯗꯨꯗꯤ ꯏꯁꯩꯁꯦ ꯁꯛꯄ ꯍꯧꯔꯁꯤꯔꯥ? ꯍꯣꯏ꯫ ꯍꯧꯕꯤꯔꯣ, ꯑꯗꯨꯗꯤ ꯇꯥꯃꯤꯟꯅꯁꯤꯀꯣ꯫ ꯑꯩꯒꯤ ꯄꯄꯥ ꯅꯨꯡꯁꯤꯕ, ꯊꯥꯗꯣꯛꯂꯣ ꯑꯋꯥꯕ ꯋꯥꯈꯜ꯫ ꯑꯩꯒꯤ ꯄꯄꯥ ꯅꯨꯡꯁꯤꯕ, ꯊꯥꯗꯣꯛꯂꯣ ꯑꯋꯥꯕ ꯋꯥꯈꯜ꯫ ꯊꯃꯣꯏꯕꯨ ꯐꯥꯖꯤꯟꯕ ꯉꯝꯗ꯭ꯔꯗꯤ, ꯂꯦꯞꯂꯔꯣꯏ ꯄꯤꯔꯥꯡꯒꯤ ꯏꯆꯦꯜꯁꯨ ꯑꯩꯒꯤ ꯄꯄꯥ ꯅꯨꯡꯁꯤꯕ꯫ ꯊꯃꯣꯏꯕꯨ ꯐꯥꯖꯤꯟꯕ ꯉꯝꯗ꯭ꯔꯗꯤ, ꯂꯦꯞꯂꯔꯣꯏ ꯄꯤꯔꯥꯡꯒꯤ ꯏꯆꯦꯜꯁꯨ ꯑꯩꯒꯤ ꯄꯄꯥ ꯅꯨꯡꯁꯤꯕ꯫ ꯅꯨꯡꯁꯤꯔꯕꯤ ꯕꯨꯕꯣꯛ, ꯅꯨꯡꯁꯤꯔꯕ ꯅꯅꯥꯎ, ꯍꯜꯂꯛꯂꯔꯣꯏ ꯑꯃꯨꯛ ꯇꯔꯔꯣꯏ ꯈꯣꯡꯗꯁꯨ꯫ ꯄꯜꯂꯔꯣꯏ ꯏꯆꯦ ꯅꯨꯡꯁꯤꯅ ꯏꯃꯥ꯫ ꯅꯃꯠꯅꯤ ꯑꯩꯒꯤꯗꯤ ꯄꯄꯥꯗ꯫ ꯏꯄꯥꯒꯤꯗꯤ ꯏꯃꯣꯝ ꯅꯨꯡꯁꯤꯕꯤ ꯂꯥꯡꯂꯦꯟ꯫ ꯀꯞꯂꯔꯣꯏ ꯄꯄꯥꯗꯤ, ꯀꯞꯂꯒꯅꯨ ꯅꯪꯁꯨ꯫ ꯁ꯭ꯋꯥꯏꯗ ꯂꯣꯏꯁꯤꯟꯖꯔꯒꯦ꯫ ꯑꯣꯟꯊꯣꯛꯅ ꯐꯖꯅ ꯏꯁꯩꯁꯦ ꯑꯩꯈꯣꯏꯒꯤ ꯍꯨꯏꯗ꯭ꯔꯣꯝ ꯅꯥꯎꯕꯣꯏ ꯑꯃꯗꯤ ꯏꯔꯥꯏꯂꯩꯃ ꯑꯅꯤꯒꯤ ꯈꯣꯟꯖꯦꯜ ꯍꯥꯏꯇꯥꯔꯦꯀꯣ, ꯅꯨꯄꯥꯁꯨ ꯑꯃꯨꯛ ꯁꯥꯕ, ꯅꯨꯄꯤꯁꯨ ꯑꯃꯨꯛ ꯁꯥꯕ, ꯑꯣꯟꯊꯣꯛꯅ ꯐꯖꯅ ꯁꯛꯇꯣꯛꯄꯤꯔꯛꯈ꯭ꯔꯦ꯫ ꯑꯗꯣ ꯍꯧꯖꯤꯛꯁꯦ ꯌꯨꯝꯗꯗꯤ ꯀꯔꯤ ꯀꯔꯤ ꯍꯣꯠꯅꯕꯤꯔꯤꯒꯦ? ꯀꯩꯁꯨ ꯍꯣꯠꯅꯖꯗꯦꯗ, ꯑꯗꯨꯝ ꯌꯨꯝꯗ ꯑꯗꯨꯝ ꯂꯩꯖꯩ ꯍꯥꯏꯇꯥꯔꯦ꯫ ꯑꯗꯣ ꯑꯩꯈꯣꯏꯒꯤ ꯌꯨꯝꯗ ꯁꯨꯝ ꯂꯩꯅ ꯂꯩꯅ ꯗꯥꯏꯃꯟ ꯔꯦꯗꯤꯑꯣꯅ ꯃꯌꯥꯝꯗ ꯄꯤꯕ ꯃꯦꯁꯦꯖ ꯍꯥꯏꯖꯕ ꯇꯥꯏꯀꯣ, ꯁꯟꯗꯣꯛꯂꯤꯕ ꯊꯧꯔꯝ ꯑꯁꯤꯅ ꯃꯌꯥꯝꯗ ꯄꯤꯕ, ꯑꯩꯈꯣꯏ ꯑꯩ ꯁꯤꯉꯩꯗꯤ ꯀꯥꯟꯅꯕ ꯐꯪꯉꯤ, ꯊꯕꯛ ꯁꯨꯕꯗ ꯁꯤ ꯇꯥꯔꯒꯗꯤ ꯉꯥꯛꯇꯪ ꯑꯣꯏꯔꯒꯁꯨ ꯑꯋꯥꯕ ꯀꯥꯎꯏ ꯍꯥꯏꯕꯁꯤ ꯏꯁꯥꯒꯤ ꯋꯥꯈꯜꯅ ꯍꯥꯏꯐꯦꯠꯇꯪ ꯃꯇꯦꯛ ꯑꯃꯇꯪ ꯄꯥꯎꯗꯝꯕꯤꯕ ꯌꯥꯕ꯭ꯔꯥ? ꯌꯨꯝꯗ ꯑꯗꯨꯝ ꯂꯩꯕ ꯍꯥꯏꯁꯦ ꯑꯗꯨꯝ ꯂꯥꯏꯔꯤꯛ ꯇꯝꯃꯦ ꯍꯥꯏꯇꯥꯔꯦ꯫ ꯑꯗꯣ ꯍꯧꯖꯤꯛꯇꯤ ꯁ꯭ꯀꯨꯜ ꯀꯥꯕꯁꯨ ꯌꯥꯗ꯭ꯔꯕꯅꯤꯅ ꯑꯗꯨꯝ ꯔꯦꯗꯤꯑꯣꯒꯤ ꯏꯁꯩ ꯅꯨꯡꯁꯩ ꯇꯥꯕ, ꯗꯥꯏꯃꯟ ꯆꯦꯅꯦꯜꯁꯦ ꯑꯗꯨꯝ ꯇꯥꯔꯒ ꯑꯗꯨꯝ ꯂꯩꯖꯩ ꯍꯥꯏꯇꯥꯔꯦ꯫ ꯍꯣꯏ, ꯍꯣꯏ꯫ ꯅꯨꯡꯉꯥꯏꯖꯩ꯫ ꯑꯗꯨꯗꯤ ꯏꯁꯥꯅ ꯀꯣꯜ ꯇꯧꯕꯤꯔꯛꯇꯨꯅ ꯉꯁꯤꯒꯤ ꯊꯧꯔꯝ ꯑꯁꯤꯗ ꯌꯥꯝꯅ ꯐꯖꯔꯕ ꯏꯁꯩ ꯃꯇꯦꯛ ꯑꯃꯈꯛꯁꯨ ꯁꯛꯇꯣꯛꯄꯤꯔꯛꯈ꯭ꯔꯦ꯫ ꯃꯊꯪꯒꯤ ꯀꯣꯂꯔꯗꯒꯤ ꯑꯃꯨꯛ ꯏꯁꯩꯁꯤꯡ ꯇꯥꯃꯤꯟꯅꯁꯤ꯫ ꯊꯃꯣꯏꯕꯨ ꯐꯥꯖꯤꯟꯕ ꯉꯝꯗ꯭ꯔꯗꯤ ꯂꯦꯞꯂꯔꯣꯏ ꯄꯤꯔꯥꯡꯒꯤ ꯏꯆꯦꯜꯁꯨ꯫ ꯊꯃꯣꯏꯕꯨ ꯐꯥꯖꯤꯟꯕ ꯉꯝꯗ꯭ꯔꯗꯤ ꯂꯦꯞꯂꯔꯣꯏ ꯄꯤꯔꯥꯡꯒꯤ ꯏꯆꯦꯜꯁꯨ꯫ ꯑꯩꯒꯤ ꯄꯄꯥ ꯅꯨꯡꯁꯤꯕ, ꯑꯩꯒꯤ ꯄꯄꯥ ꯅꯨꯡꯁꯤꯕ꯫ ꯍꯜꯂꯣ꯫ ꯍꯜꯂꯣ꯫ ꯏꯁꯥꯒꯤ ꯃꯤꯡꯒ ꯂꯩꯐꯝꯒꯁꯤ ꯈꯪꯖꯒꯦ, ꯀꯅꯥ ꯑꯣꯏꯕꯤꯔꯕꯅꯣ ꯑꯃꯨꯛꯇ ꯍꯥꯏꯕꯤꯌꯨ꯫ ꯑꯣ, ꯁꯝꯔꯥ ꯃꯅꯤꯡ ꯂꯩꯀꯥꯏꯗꯒꯤ ꯅꯤꯡꯊꯧꯖꯝ ꯏꯉꯣꯆꯥꯅꯤ꯫ ꯊꯥꯒꯠꯆꯔꯤ, ꯑꯗꯣꯝꯕꯨ ꯇꯔꯥꯝꯅ ꯑꯣꯛꯆꯔꯤ꯫ ꯀꯔꯝꯕ ꯏꯁꯩ ꯁꯛꯄꯤꯒꯗꯒꯦ ꯉꯁꯤꯁꯤꯕꯨ? ꯌꯥꯝꯅꯁꯨ ꯑꯩꯈꯣꯏꯒꯤ ꯈꯣꯡꯖꯣꯝꯒꯁꯨ ꯌꯥꯝꯅ ꯅꯛꯅꯕꯀꯣ, ꯗꯥꯏꯃꯟ ꯔꯦꯗꯤꯑꯣꯒꯁꯨ ꯌꯥꯝꯅ ꯅꯛꯅꯕ ꯖꯒꯥꯗꯒꯤ ꯀꯣꯜ ꯇꯧꯕꯤꯔꯛꯄꯅꯤ꯫ ꯀꯔꯝꯕ ꯏꯁꯩ ꯁꯛꯄꯤꯒꯅꯤ? ꯑꯩ ꯏꯁꯩ ꯑꯝꯇ ꯁꯛꯆꯒꯦ꯫ ꯍꯣꯏ, ꯑꯩꯈꯣꯏꯁꯨ ꯑꯗꯨꯃꯛ ꯇꯥꯖꯒꯗꯒꯤ ꯉꯥꯏꯖꯔꯤꯅꯤꯀꯣ꯫ ꯑꯣ, ꯖꯤ.ꯁꯤ. ꯇꯣꯡꯕ꯭ꯔꯥꯒꯤ ꯃꯌꯦꯛꯇ ꯁꯛꯄ ꯑꯔꯤꯕ ꯏꯁꯩꯅꯤ꯫ ꯑꯗꯨ ꯑꯩ ꯑꯝꯇ ꯁꯛꯆꯔꯛꯀꯦ꯫ ꯃꯌꯥꯝ ꯁꯣꯏꯈꯤꯕ ꯂꯥꯟꯈꯤꯕ ꯌꯥꯎꯔꯁꯨ ꯗꯥꯏꯃꯟ ꯆꯦꯅꯦꯜ ꯑꯃꯗꯤ ꯇꯥꯕꯤꯔꯤꯕ ꯃꯌꯥꯝꯅ ꯉꯥꯛꯄꯤꯌꯨ꯫ ꯍꯣꯏ, ꯍꯣꯏ, ꯃꯗꯨꯃꯛꯁꯨ ꯁꯣꯏꯗꯅꯃꯛꯀꯤ ꯇꯥꯕꯤꯔꯤꯕꯁꯤꯡꯁꯤ ꯑꯩꯈꯣꯏꯒꯤ ꯄꯨꯛꯆꯦꯜ ꯄꯤꯛꯄꯁꯤ ꯀꯥ ꯍꯦꯟꯅ ꯌꯥꯎꯔꯝꯗꯧ ꯃꯥꯟꯗꯦ꯫ ꯑꯗꯨꯅ ꯄꯨꯛꯆꯦꯜ ꯆꯥꯎꯔꯕ ꯆꯥꯎꯔꯕꯤꯁꯤꯡꯅ ꯁꯣꯏꯈꯤꯕ ꯂꯥꯟꯈꯤꯕ ꯉꯁꯤꯒꯤ ꯊꯧꯔꯝ ꯑꯁꯤꯗ ꯄꯨꯝꯅꯃꯛ ꯌꯥꯎꯔꯒꯁꯨ ꯃꯌꯥꯝꯅ ꯄꯨꯛꯆꯦꯜ ꯆꯥꯎꯅ ꯆꯥꯎꯅ ꯉꯥꯛꯄꯤꯌꯨ ꯍꯥꯏꯕꯒꯤ ꯇꯥꯟꯖꯥꯁꯤ ꯊꯝꯖꯒꯦ꯫ ꯑꯗꯨꯗꯤ ꯏꯁꯩꯁꯤ ꯍꯧꯕ ꯌꯥꯔꯕ꯭ꯔꯣ? ꯑꯧ, ꯌꯥꯔꯦ꯫ ꯍꯧꯕꯤꯔꯣ, ꯑꯗꯨꯗꯤ ꯏꯁꯩꯁꯦ ꯇꯥꯃꯤꯟꯅꯁꯤ꯫ ꯑꯩꯁꯨ ꯇꯥꯊꯣꯛꯀꯦꯀꯣ꯫ ꯀꯜꯂꯛꯏ ꯀꯣ ꯀꯜꯂꯛꯏ ꯕꯤꯗ꯭ꯌꯥ ꯁꯈꯤ꯫ ꯁꯥꯔ, ꯃꯁꯤ ꯏꯁꯩꯁꯦ ꯈꯤꯇꯪ ꯐꯥꯗ꯭ꯔꯦ꯫ ꯑꯗꯨ ꯃꯁꯤ ꯌꯥꯔꯒꯗꯤ ꯑꯝꯇꯪ ꯊꯥꯕꯤꯕꯩ ꯇꯥꯟꯖꯥ ꯐꯪꯉꯗꯤ ꯑꯝꯇ ꯊꯥꯕꯤꯔꯛꯎꯕ꯫ ꯑꯩꯈꯣꯏꯒꯤ ꯏꯁꯩꯁꯦ ꯀꯩꯅꯣꯅꯤꯀꯣ, ꯈꯪꯅ ꯈꯪꯅ ꯈꯪꯍꯧꯗꯦꯀꯣ ꯍꯧꯈꯔꯦ ꯃꯇꯝꯗꯣ꯫ ꯀꯜꯂꯛꯏꯀꯣ ꯀꯜꯂꯛꯏ ꯕꯤꯗ꯭ꯌꯥ ꯁꯈꯤ꯫ ꯈꯪꯅ ꯈꯪꯅ ꯈꯪꯍꯧꯗꯦꯀꯣ ꯍꯧꯈꯔꯦ ꯃꯇꯝꯗꯣ꯫ ꯀꯜꯂꯛꯏꯀꯣ ꯀꯜꯂꯛꯏ ꯕꯤꯗ꯭ꯌꯥ ꯁꯈꯤ꯫ ꯀꯣ, ꯁꯨꯃꯥꯏꯅ ꯇꯧꯕ ꯏꯁꯩꯅꯤꯀꯣ꯫ ꯏꯁꯩꯁꯤ ꯌꯥꯝ ꯐꯖꯕ ꯏꯁꯩꯅꯤ꯫ ꯏꯁꯩꯁꯦ ꯃꯊꯪꯒꯤ ꯈꯨꯗꯣꯡꯆꯥꯕꯗ ꯊꯥꯖꯒꯦ꯫ ꯍꯧꯖꯤꯛꯀꯤ ꯑꯣꯏꯅꯗꯤ ꯃꯊꯪꯒꯤ ꯀꯣꯂꯔꯗ ꯈꯨꯗꯣꯡꯆꯥꯕꯁꯤꯃ ꯄꯤꯖꯒꯦ꯫ ꯑꯗꯨꯒ ꯑꯩꯈꯣꯏꯒꯤ ꯉꯁꯤꯒꯤ ꯊꯧꯔꯝ ꯑꯁꯤꯗ ꯀꯣꯜ ꯇꯧꯕꯤꯔꯛꯂꯤꯕꯁꯤꯡꯅ ꯏꯁꯥ ꯏꯁꯥꯒꯤ ꯐꯖꯔꯕ ꯑꯩꯈꯣꯏꯒꯤ ꯏꯁꯩꯁꯤꯡ ꯉꯁꯥꯏꯗꯒꯤ ꯑꯗꯨꯃꯛ ꯈꯨꯗꯣꯜ ꯇꯝꯕꯤꯔꯛꯇꯨꯅ ꯃꯌꯥꯝꯗ ꯄꯨꯟꯅ ꯇꯥꯃꯤꯟꯅꯕꯒꯤ ꯇꯥꯟꯖꯥꯁꯨ ꯄꯤꯕꯤꯔꯤ꯫ ꯃꯊꯪꯒꯤ ꯀꯣꯂꯔ ꯂꯧꯈꯠꯆꯔꯤ꯫ ꯍꯜꯂꯣ? Hello? Hello, good evening, sir. Good evening. ꯀꯅꯥ ꯑꯣꯏꯕꯤꯔꯕꯅꯣ ꯑꯃꯨꯛꯇꯪ ꯈꯪꯖꯒꯦ꯫ ꯇꯦꯟꯊꯥ ꯍꯩꯕꯨꯡꯗꯒꯤ ꯔꯣꯖꯤ ꯃꯣꯏꯔꯥꯡꯊꯦꯝ꯫ ꯇꯦꯟꯊꯥ ꯍꯩꯕꯨꯡꯗꯒꯤ ꯔꯣꯖꯤꯀꯣ꯫ ꯑꯩꯈꯣꯏꯒꯤ ꯏꯆꯜ ꯔꯣꯖꯤꯁꯤ ꯌꯥꯝꯅ ꯑꯩꯈꯣꯏꯒꯤ ꯊꯋꯥꯏ ꯌꯥꯎꯅ ꯁꯔꯨꯛ ꯌꯥꯕꯤꯕ ꯑꯗꯨꯒꯨꯝꯂꯕ ꯃꯤꯑꯣꯏꯅꯤ꯫ ꯀꯔꯝꯕ ꯏꯁꯩ ꯁꯛꯀꯅꯤ ꯉꯁꯤꯁꯦ? ꯌꯥꯝꯅ ꯐꯖꯕ ꯏꯁꯩ ꯑꯃ ꯁꯛꯇꯣꯛꯇꯧ ꯃꯥꯜꯂꯦ꯫ ꯑꯔꯕꯤꯟ ꯁꯣꯏꯕꯝꯅ ꯁꯛꯄ ꯏꯁꯩ ꯑꯃꯗ ꯁꯛꯆꯒꯦ, ꯁꯥꯔ꯫ ꯑꯩꯈꯣꯏꯒꯤ ꯑꯔꯕꯤꯟ ꯁꯣꯏꯕꯝꯁꯦ ꯅꯨꯄꯥꯅꯤꯀꯣ, ꯑꯗꯨꯒ ꯏꯆꯜ ꯇꯧꯕꯤꯔꯛꯏꯁꯤꯅ ꯏꯆꯜꯅꯦꯕꯀꯣ, ꯅꯨꯄꯤꯅꯦꯕ꯫ ꯑꯗꯨꯅ ꯅꯨꯄꯥꯒꯤ ꯏꯁꯩꯁꯤ ꯅꯨꯄꯤꯅ ꯁꯛꯇꯣꯛꯀꯦ ꯍꯥꯏꯔꯒꯗꯤ ꯃꯇꯧ ꯀꯝꯗꯧꯅ ꯁꯛꯀꯦ ꯍꯥꯏꯕꯁꯤꯁꯨ ꯑꯗꯨꯃꯛ ꯇꯥꯕꯗ ꯅꯨꯡꯉꯥꯏꯒꯗꯧꯕ ꯏꯁꯩ ꯑꯃꯈꯛ ꯑꯣꯏꯒꯗꯣꯏꯅꯤ꯫ ꯑꯗꯨꯅ ꯏꯆꯜꯒꯤ ꯈꯣꯟꯖꯦꯜꯗꯒꯤ ꯑꯩꯈꯣꯏꯒꯤ ꯑꯔꯕꯤꯟ ꯁꯣꯏꯕꯝꯒꯤ ꯈꯣꯟꯖꯦꯜ ꯁꯛꯈꯤꯕ ꯏꯁꯩꯁꯤ ꯑꯃꯨꯛꯇꯪ ꯁꯛꯇꯣꯛꯄꯤꯌꯨ꯫ ꯑꯩꯈꯣꯏꯒꯤ ꯅꯨꯄꯤꯅ ꯁꯛꯑꯒꯗꯤ ꯀꯃꯥꯏꯅ ꯁꯛꯀꯦ ꯍꯥꯏꯁꯦ ꯑꯃꯨꯛꯇꯪ ꯇꯥꯊꯣꯛꯁꯤꯀꯣ꯫ ꯁꯥꯔ, ꯍꯧꯖꯔꯛꯑꯒꯦ꯫ ꯍꯧꯕꯤꯔꯣ, ꯇꯥꯃꯤꯟꯅꯁꯤ꯫ ꯅꯪꯒꯤ ꯄꯨꯟꯁꯤꯗ ꯌꯦꯠꯇꯅꯕ ꯁꯤꯈ꯭ꯔꯣ ꯍꯥꯏꯕꯔꯥ ꯑꯩꯍꯥꯛꯁꯦ? ꯅꯪꯒꯤ ꯄꯨꯟꯁꯤꯗ ꯌꯦꯠꯇꯅꯕ ꯁꯤꯈ꯭ꯔꯣ ꯍꯥꯏꯕꯔꯥ ꯑꯩꯍꯥꯛꯁꯦ? ꯉꯝꯒꯅꯤ ꯑꯩꯗꯤ ꯁꯤꯔꯕꯁꯨ, ꯅꯪꯅꯕꯨ ꯄꯦꯟꯒꯅꯤ ꯍꯥꯏꯔꯗꯤ꯫ ꯅꯨꯡꯁꯤꯕꯁꯦ ꯈꯪꯂꯛꯄꯗ ꯄꯤꯔꯥꯡꯗꯤ ꯁꯤꯟꯊꯕ ꯂꯣꯏꯕ ꯅꯥꯏꯔꯔꯣꯏ꯫ ꯅꯨꯡꯁꯤꯕꯁꯦ ꯈꯪꯂꯛꯄꯗ ꯄꯤꯔꯥꯡꯗꯤ ꯁꯤꯟꯊꯕ ꯂꯣꯏꯕ ꯅꯥꯏꯔꯔꯣꯏ꯫ ꯊꯥꯖꯕ ꯄꯨꯝꯕꯁꯨ ꯃꯥꯡꯈꯔꯦ꯫ ꯂꯧꯅꯝ ꯋꯥꯍꯩꯇ ꯑꯣꯏꯔꯝꯂꯦ꯫ ꯊꯥꯖꯕ ꯄꯨꯝꯕꯁꯨ ꯃꯥꯡꯈꯔꯦ꯫ ꯆꯨꯔꯝꯂꯦ ꯊꯃꯣꯏꯗ ꯃꯩꯔꯤ꯫ ꯀꯥꯏꯈ꯭ꯔꯁꯅꯨ, ꯂꯣꯏꯈ꯭ꯔꯁꯅꯨ, ꯅꯪꯒꯤ ꯅꯨꯡꯁꯤꯕ ꯃꯥꯡꯈ꯭ꯔꯁꯅꯨ, ꯑꯇꯤꯛꯄ ꯑꯍꯤꯡꯒ ꯃꯔꯨꯞ ꯑꯣꯏꯔꯒꯦ꯫ ꯂꯣꯏꯁꯤꯟꯖꯔꯒꯦ꯫ ꯑꯣꯟꯊꯣꯛꯅ ꯐꯖꯅ ꯑꯩꯈꯣꯏꯒꯤ ꯅꯨꯄꯥ ꯈꯣꯟꯖꯦꯜꯗ ꯁꯛꯀꯗꯧꯕ ꯏꯁꯩꯁꯤ ꯅꯨꯄꯤ ꯈꯣꯟꯖꯦꯜꯅ ꯁꯛꯇꯣꯛꯄꯤꯔꯛꯄꯁꯤ ꯌꯥꯝꯅ ꯅꯨꯡꯉꯥꯏꯖꯩ꯫ ꯏꯁꯥꯁꯦ ꯈꯪꯌꯥꯡ ꯌꯥꯡꯕ꯭ꯔꯥ, ꯏꯆꯜ ꯏꯕꯦꯝꯃ, ꯀꯃꯥꯏꯅ ꯇꯧꯏ? ꯁꯥꯔ, ꯃꯔꯛꯇ ꯃꯇꯦꯛ ꯑꯃ ꯀꯥꯟꯈ꯭ꯔꯦ꯫ ꯑꯩꯈꯣꯏꯒꯤ ꯏꯁꯩꯁꯦ ꯃꯄꯨꯝ ꯑꯣꯏꯅ ꯁꯛꯄꯒꯤ ꯅꯨꯡꯉꯥꯏꯕꯒ ꯑꯩꯈꯣꯏꯒꯤ ꯃꯔꯛꯇ ꯀꯥꯜꯂꯒ ꯁꯛꯄꯒꯤ ꯅꯨꯡꯉꯥꯏꯕꯁꯤꯒ ꯑꯅꯤꯁꯤꯗꯤ ꯏꯆꯟ ꯏꯕꯦꯝꯃ ꯀꯃꯥꯏꯅ ꯇꯧꯏ? ꯍꯥꯏꯐꯦꯠꯇꯪ ꯇꯦꯟꯇꯛꯅ ꯊꯝꯕꯤꯔꯝꯕ ꯌꯥꯕ꯭ꯔꯥ? ꯑꯍꯥꯟꯕ ꯐꯪꯕꯗꯨꯗ ꯄꯥꯈꯠꯄꯗꯨꯗ ꯀꯥꯎꯊꯣꯛꯈ꯭ꯔꯤꯕ꯫ ꯍꯣꯏ, ꯍꯣꯏ, ꯐꯔꯦ꯫ ꯑꯗꯨꯗꯤ ꯃꯊꯪꯒꯤ ꯈꯨꯗꯣꯡꯆꯥꯕꯗ ꯑꯃꯨꯛ ꯏꯁꯩꯁꯦ ꯃꯄꯨꯡ ꯐꯥꯅ ꯐꯖꯅ ꯁꯛꯇꯣꯛꯄ ꯉꯝꯕ ꯑꯣꯏꯕꯤꯌꯨ ꯍꯥꯏꯖꯕꯒ ꯂꯣꯏꯅꯅ ꯃꯊꯪꯒꯤ ꯀꯣꯂꯔꯗ ꯈꯨꯗꯣꯡꯆꯥꯕꯁꯤ ꯄꯤꯖꯒꯦ꯫ ꯃꯌꯥꯝ ꯄꯨꯟꯅ ꯃꯊꯪꯒꯤ ꯀꯣꯂꯔꯗꯒꯤ ꯑꯃꯨꯛ ꯀꯔꯝ ꯀꯔꯝꯕ ꯏꯁꯩꯁꯤꯡ ꯁꯛꯂꯛꯏ ꯍꯥꯏꯕꯗꯨ ꯑꯩꯈꯣꯏ ꯃꯌꯥꯝ ꯄꯨꯟꯅ ꯇꯥꯃꯤꯟꯅꯁꯤ꯫ ꯍꯧꯖꯤꯛꯁꯤ ꯃꯇꯝꯁꯤ ꯑꯩꯈꯣꯏꯒꯤ ꯂꯣꯏꯁꯤꯜꯂꯛꯄ ꯁꯔꯨꯛꯇ ꯑꯩꯍꯥꯛꯀꯤ ꯃꯥꯏꯀꯩꯗꯒꯤꯁꯨ ꯏꯁꯩ ꯃꯆꯥ ꯑꯃꯇꯪ ꯁꯛꯅꯅꯕ ꯑꯗꯨꯃꯛ ꯁꯦꯝ ꯁꯥꯖꯔꯤ ꯃꯌꯥꯝ꯫ ꯃꯁꯤ ꯁꯣꯏꯗꯅꯃꯛꯀꯤ ꯁꯣꯏꯔꯛꯄ ꯌꯥꯎꯔꯒꯁꯨ ꯃꯌꯥꯝ ꯄꯨꯟꯅ ꯉꯥꯛꯄꯤꯌꯨ ꯍꯥꯏꯖꯕꯒꯤ ꯇꯥꯟꯖꯥꯁꯤ ꯊꯝꯖꯒꯦ꯫ ꯑꯗꯨꯒ ꯃꯊꯪꯒꯤ ꯀꯣꯂꯔ ꯂꯧꯈꯠꯆꯒꯦ꯫ ꯍꯜꯂꯣ꯫ ꯍꯜꯂꯣ꯫ ꯀꯅꯥ ꯑꯣꯏꯕꯤꯔꯕꯅꯣ? ꯑꯩ ꯁꯣꯔꯥꯗꯒꯤ ꯔꯣꯍꯤꯠ ꯀꯧꯏ, ꯏꯆꯥꯅꯨꯄꯤ ꯏꯁꯩ ꯁꯛꯍꯜꯂꯛꯀꯦ ꯇꯧꯕ꯫ ꯁꯣꯔꯥꯗꯒꯤ ꯔꯣꯍꯤꯠ ꯀꯣ꯫ ꯊꯥꯒꯠꯆꯔꯤ꯫ ꯏꯆꯥꯒꯤ ꯃꯤꯡꯗꯤ ꯀꯔꯤ ꯀꯧꯒꯦ? ꯑꯃꯨꯛꯇꯪ ꯍꯥꯏꯕꯤꯔꯛꯄ ꯌꯥꯕ꯭ꯔꯣ? ꯆꯍꯤ ꯀꯌꯥ ꯁꯨꯔꯒꯦ? ꯑꯩꯒꯤ ꯑꯌꯥꯔꯨꯟ ꯀꯧꯏ꯫ ꯀꯔꯝꯕ ꯏꯁꯩ ꯁꯛꯄꯤꯒꯗꯣꯏꯅꯣ? ꯑꯩ ꯍꯜꯂꯣ꯫ ꯎꯆꯤꯅꯥꯗ ꯇꯨꯝꯃꯤ ꯁꯛꯀꯦ꯫ ꯑꯗꯨꯗꯤ ꯏꯁꯩꯁꯦ ꯍꯧꯔꯣꯀꯣ, ꯏꯁꯩꯁꯦ ꯇꯥꯔꯁꯤ꯫ ꯎꯆꯤꯅꯥꯗ ꯇꯨꯝꯃꯤꯅꯤ, ꯎꯆꯤꯅꯥꯗ ꯇꯨꯝꯃꯤꯅꯤ, ꯃꯤꯁꯨꯝ ꯃꯤ ꯅꯣꯛꯇꯣꯗ ꯅꯪꯒꯤ ꯃꯤꯀꯨꯞ ꯈꯨꯗꯤꯡ ꯈꯪꯒꯩ ꯏꯇ ꯅꯇ ꯅꯣꯛ ꯃꯪꯂꯥꯟ ꯇꯥꯏꯕꯪ ꯑꯅꯤꯃꯛꯇ ꯊꯃꯣꯏꯅꯨꯡꯗ ꯂꯣꯟꯅ ꯊꯝ ꯂꯥꯏꯕꯛ ꯊꯤꯕꯅꯤ, ꯂꯥꯏꯟꯁꯦ ꯇꯠꯊꯣꯛꯈ꯭ꯔꯦ꯫ ꯃꯊꯪꯒꯤ ꯀꯣꯂꯔꯗ ꯈꯨꯗꯣꯡꯆꯥꯕ ꯄꯤꯖꯒꯦ꯫ ꯉꯁꯤꯒꯤ ꯊꯝꯖꯔꯤꯕ ꯅꯝꯕꯔ 7630944377 ꯍꯥꯏꯔꯤꯕ ꯅꯝꯕꯔꯁꯤꯗ ꯀꯣꯜ ꯇꯧꯕꯤꯔꯛꯎ꯫ ꯑꯗꯨꯒ ꯑꯩꯈꯣꯏꯒꯤ ꯄꯤꯛꯂꯤꯕ ꯑꯉꯥꯡꯁꯤꯡꯒꯤ ꯑꯣꯏꯅꯗꯤ ꯉꯁꯤꯒꯤ ꯊꯧꯔꯝ ꯑꯁꯤꯗ ꯁꯔꯨꯛ ꯌꯥꯍꯟꯕꯤꯔꯛꯇꯅꯅꯕꯁꯨ ꯃꯄꯥ ꯃꯃꯥ ꯑꯣꯏꯕꯁꯤꯡꯗ ꯈꯪꯍꯟꯖꯔꯤ꯫ ꯉꯁꯤꯒꯤ ꯊꯧꯔꯝ ꯑꯁꯤ ꯍꯧꯖꯤꯛ ꯗꯥꯏꯃꯟ ꯔꯦꯗꯤꯑꯣꯒꯤ ꯌꯨꯇ꯭ꯌꯨꯕ ꯆꯦꯅꯦꯜꯗꯁꯨ ꯍꯧꯖꯤꯛ ꯂꯥꯏꯚ ꯊꯥꯖꯔꯤ꯫ ꯉꯁꯤꯒꯤ ꯁ꯭ꯇ꯭ꯔꯤꯃꯔꯁꯤꯡ ꯏꯁꯥ ꯏꯁꯥꯒꯤ ꯐꯖꯔꯕ ꯀꯃꯦꯟꯁꯤꯡ ꯄꯤꯕꯤꯔꯛꯇꯨꯅ ꯉꯁꯤꯒꯤ ꯊꯧꯔꯝ ꯑꯁꯤꯕꯨ ꯃꯄꯨꯡ ꯐꯥꯍꯟꯕꯤꯕꯒꯤꯗꯃꯛꯇ ꯊꯥꯒꯠꯄ ꯐꯣꯡꯗꯣꯛꯆꯔꯤ꯫ ꯂꯣꯏꯅꯅ ꯃꯊꯪꯒꯤ ꯀꯣꯂꯔ ꯂꯧꯈꯠꯆꯔꯤ꯫ ꯍꯜꯂꯣ꯫ ꯍꯜꯂꯣ꯫ ꯏꯁꯥꯒꯤ ꯃꯤꯡꯒ ꯂꯩꯐꯝꯒꯁꯤ ꯑꯃꯨꯛꯇꯪ ꯈꯪꯖꯒꯦ꯫ Good evening, sir. Good evening. ꯃꯤꯡ ꯍꯥꯏꯕꯤꯌꯨ꯫ ꯁꯥꯔ, ꯑꯩ ꯌꯥꯏꯔꯤꯄꯣꯛꯇꯩ ꯈꯣꯒꯦꯟꯅꯤ, ꯁꯥꯔ꯫ ꯊꯥꯒꯠꯆꯔꯤ, ꯏꯌꯥꯝꯕ ꯈꯣꯒꯦꯜ꯫ ꯑꯩꯈꯣꯏꯒꯤ ꯏꯆꯤꯟ ꯏꯅꯥꯎ ꯊꯦꯡꯅꯗꯕꯁꯤ ꯌꯥꯝꯅ ꯀꯨꯏꯔꯦꯀꯣ? ꯍꯣꯏ, ꯁꯥꯔ, ꯑꯩ ꯈꯤꯇꯪ ꯃꯇꯝ ꯈꯔ ꯂꯦꯞꯆꯕ ꯍꯥꯏꯇꯥꯔꯦ꯫ ꯍꯣꯏ, ꯍꯣꯏ, ꯑꯗꯨꯕꯨ ꯉꯁꯤꯒꯤ ꯊꯧꯔꯝ ꯑꯁꯤꯅ ꯑꯩꯈꯣꯏꯒꯤ ꯏꯌꯥꯝꯕꯕꯨ ꯇꯔꯥꯝꯅ ꯑꯣꯛꯆꯔꯤ꯫ ꯀꯔꯝꯕ ꯈꯣꯏꯗꯥꯖꯕ ꯏꯁꯩ ꯁꯛꯄꯤꯒꯗꯒꯦ ꯉꯁꯤꯁꯦ? ꯁꯥꯔ, ꯑꯍꯩꯕꯝ ꯁ꯭ꯌꯥꯝꯒꯤ ꯍꯥꯏꯇꯥꯔꯦ ꯏꯁꯩ, ꯅꯤꯡꯁꯤꯡꯂꯨꯅꯨ ꯃꯇꯝ ꯑꯃ ꯇꯧꯕꯗꯣ, ꯁꯥꯔ꯫ ꯅꯤꯡꯁꯤꯡꯂꯤ ꯃꯦꯔꯥꯒꯤ ꯊꯥꯕꯜ ꯇꯧꯕꯗꯨꯔꯣ? ꯅꯠꯇꯦ, ꯅꯠꯇꯦ, ꯁꯥꯔ꯫ ꯅꯤꯡꯁꯤꯡꯂꯨꯅꯨ ꯃꯇꯝꯗꯣ ꯇꯧꯕꯗꯣ꯫ ꯍꯣꯏ, ꯍꯣꯏ, ꯑꯗꯨꯗꯤ ꯏꯁꯩꯁꯦ ꯍꯧꯕ ꯌꯥꯔꯕ꯭ꯔꯣ? ꯁꯥꯔ, ꯍꯧꯖꯔꯒꯦ꯫ ꯍꯧꯕꯤꯔꯣ꯫ ꯃꯊꯪꯒꯤ ꯀꯣꯂꯔꯒꯤ ꯑꯃꯨꯛ ꯈꯨꯗꯣꯡꯆꯥꯕꯁꯤ ꯄꯤꯃꯤꯟꯅꯁꯤꯀꯣ꯫ ꯍꯧꯕꯤꯔꯣ, ꯏꯁꯩ ꯇꯥꯃꯤꯟꯅꯁꯤ꯫ ꯅꯤꯡꯁꯤꯡꯂꯨꯅꯨ ꯃꯇꯝꯗꯣ, ꯅꯪꯁꯨ ꯑꯩꯕꯨ ꯀꯥꯎꯔꯣ, ꯅꯪꯁꯨ ꯑꯩꯕꯨ ꯀꯥꯎꯔꯣ, ꯑꯩꯁꯨ ꯅꯪꯕꯨ ꯀꯥꯎꯔꯒꯦ꯫ ꯅꯤꯡꯁꯤꯡꯂꯨꯅꯨ ꯃꯇꯝꯗꯣ, ꯅꯤꯡꯁꯤꯡꯂꯨꯅꯨ ꯃꯇꯝꯗꯣ, ꯕꯤꯗꯥꯏꯅ ꯑꯣꯏꯔꯦ ꯄꯟꯊꯨꯡꯐꯝ꯫ ꯅꯪꯁꯨ ꯑꯩꯕꯨ ꯀꯥꯎꯔꯣ, ꯑꯩꯁꯨ ꯅꯪꯕꯨ ꯀꯥꯎꯔꯣ꯫ ꯋꯥꯍꯩꯁꯤꯡ ꯀꯌꯥ ꯍꯥꯏꯈꯤꯕꯗꯥꯏ ꯅꯪꯅ ꯑꯩꯉꯣꯟꯗ꯫ ꯊꯥꯗꯣꯛꯄꯤꯅꯨ ꯑꯩꯕꯨ ꯅꯪꯅ, ꯊꯥꯗꯣꯛꯄꯤꯅꯨ ꯅꯪꯅ ꯑꯩꯕꯨ, ꯊꯥꯗꯣꯛꯂꯦ ꯉꯁꯤꯗꯤ ꯑꯩꯕꯨ꯫ ꯅꯪꯁꯨ ꯑꯩꯕꯨ ꯀꯥꯎꯔꯣ, ꯑꯩꯁꯨ ꯅꯪꯕꯨ ꯀꯥꯎꯔꯒꯦ, ꯀꯥꯎꯔꯒꯦ꯫ ꯅꯪꯅꯅꯤ ꯅꯨꯡꯁꯤꯕ ꯇꯝꯕꯤꯕ, ꯅꯪꯅꯅꯤ ꯅꯨꯡꯁꯤꯕ ꯇꯝꯕꯤꯕ, ꯀꯥꯎꯕꯁꯨ ꯇꯝꯕꯤꯌꯨ ꯑꯩꯕꯨ꯫ ꯅꯪꯒꯤ ꯃꯩꯁꯥ ꯈꯥꯡꯖꯕꯅ, ꯅꯪꯒꯤ ꯃꯩꯁꯥ ꯈꯥꯡꯖꯕꯅ ꯑꯣꯏꯖꯒꯦ ꯑꯩꯒꯤ ꯅꯨꯡꯉꯥꯏꯕ꯫ ꯅꯪꯁꯨ ꯑꯩꯕꯨ ꯀꯥꯎꯔꯣ, ꯑꯩꯁꯨ ꯅꯪꯕꯨ ꯀꯥꯎꯔꯒꯦ꯫ ꯅꯪꯁꯨ ꯑꯩꯕꯨ ꯀꯥꯎꯔꯣ, ꯑꯩꯁꯨ ꯅꯪꯕꯨ ꯀꯥꯎꯔꯒꯦ꯫ ꯅꯤꯡꯁꯤꯡꯂꯨꯅꯨ ꯃꯇꯝꯗꯣ, ꯅꯤꯡꯁꯤꯡꯂꯨꯅꯨ ꯃꯇꯝꯗꯣ, ꯕꯤꯗꯥꯏꯅ ꯑꯣꯏꯔꯦ ꯄꯟꯊꯨꯡꯐꯝ, ꯕꯤꯗꯥꯏꯅ ꯑꯣꯏꯔꯦ ꯄꯟꯊꯨꯡꯐꯝ꯫ ꯅꯪꯁꯨ ꯑꯩꯕꯨ ꯀꯥꯎꯔꯣ, ꯑꯩꯁꯨ ꯅꯪꯕꯨ ꯀꯥꯎꯔꯒꯦ, ꯀꯥꯎꯔꯒꯦ, ꯀꯥꯎꯔꯒꯦ꯫ ꯁꯥꯔ, ꯃꯇꯥꯡꯁꯤꯗ ꯂꯣꯏꯁꯤꯟꯖꯔꯦ, ꯁꯥꯔ꯫ ꯑꯣꯟꯊꯣꯛꯅ ꯐꯖꯅ ꯏꯁꯩꯁꯦ ꯁꯛꯇꯣꯛꯄꯤꯔꯛꯈ꯭ꯔꯦ꯫ ꯀꯥꯎꯕ ꯉꯝꯅꯗꯕꯒ ꯌꯥꯎꯕ꯭ꯔꯣ? ꯀꯃꯥꯏꯅ ꯇꯧꯒꯦ, ꯏꯌꯥꯝꯕ ꯈꯣꯒꯦꯜ, ꯑꯃꯨꯛꯇꯪ ꯍꯥꯏꯕꯤꯔꯝꯃꯨ꯫ ꯁꯥꯔ, ꯏꯁꯩ ꯃꯌꯦꯛꯁꯦ ꯁꯨꯝ ꯁꯥꯔ ꯄꯥꯝꯖꯗꯅ, ꯁꯩꯁꯛꯄꯁꯤꯁꯨ ꯁꯥꯔ ꯄꯥꯝꯖꯕ ꯍꯥꯏꯇꯥꯔꯦ, ꯁꯨꯝ ꯁꯛꯆꯕꯅꯤ, ꯁꯥꯔ꯫ ꯍꯣꯏ, ꯑꯗꯣ ꯃꯔꯛꯇ ꯑꯩꯈꯣꯏꯒꯤ ꯗꯥꯏꯂꯣꯛꯀꯁꯨ ꯌꯥꯝ ꯐꯖꯅ ꯇꯧꯕꯤꯈ꯭ꯔꯦ꯫ ꯗꯥꯏꯂꯣꯛꯁꯤꯅ ꯀꯅꯥ ꯅꯤꯡꯁꯤꯡꯉꯛꯄꯒꯤ ꯇꯧꯕꯤꯔꯛꯄꯅꯣ, ꯑꯃꯨꯛꯇꯪꯒ ꯍꯥꯏꯕꯤꯕ ꯌꯥꯕ꯭ꯔꯥ? ꯁꯥꯔ, ꯏꯁꯩꯁꯤꯒꯤ ꯁꯨꯝ ꯃꯔꯛꯇ ꯍꯩꯔꯣꯝ ꯁ꯭ꯌꯥꯝꯅ ꯁꯨꯝ ꯅꯤꯡꯁꯤꯡꯕ ꯄꯟꯕ ꯌꯥꯎꯕ ꯍꯥꯏꯇꯥꯔꯦ, ꯁꯥꯔꯀꯣ꯫ ꯍꯥꯏꯕ ꯁꯨꯝ ꯅꯤꯡꯁꯤꯡꯖꯕ ꯍꯥꯏꯇꯥꯔꯦ ꯁꯥꯔ꯫ ꯍꯣꯏ, ꯃꯗꯨꯃꯛꯇꯤ ꯑꯗꯨꯃꯛ ꯌꯥꯎꯏ, ꯑꯗꯨꯕꯨ ꯑꯩꯍꯥꯛꯀꯤ ꯋꯥꯈꯜꯗꯗꯤ ꯏꯌꯥꯝꯕꯅ ꯀꯅꯥꯒꯨꯝꯕ ꯑꯃꯗ ꯁꯣꯏꯗꯅ ꯑꯩꯈꯣꯏꯒꯤ ꯕꯦꯁ ꯇꯧꯔꯀꯥꯟꯗ ꯗꯥꯏꯂꯣꯒꯁꯦ ꯇꯧꯕ꯭ꯔꯥꯅ ꯈꯟꯖꯕꯀꯣ, ꯑꯗꯨꯅ ꯈꯪꯖꯅꯤꯡꯗꯅ ꯍꯪꯖꯕꯅꯤ, ꯋꯥꯔꯧꯕ ꯌꯥꯗꯦ꯫ ꯌꯥꯝꯅ ꯁꯥꯔ ꯂꯩ, ꯍꯣꯏ, ꯃꯇꯝ ꯑꯃꯗ ꯁꯥꯔ ꯂꯩꯗꯤ ꯂꯩꯕꯤꯔꯝꯕ ꯍꯥꯏꯇꯥꯔꯦ, ꯑꯗꯣ ꯑꯗꯣ ꯍꯧꯖꯤꯛꯇꯤ ꯈꯤꯇꯪ ꯈꯦꯠꯅꯕ ꯑꯩꯅ ꯌꯦꯡꯖꯕ ꯍꯥꯏꯇꯥꯔꯦ ꯁꯥꯔ꯫ ꯍꯣꯏ, ꯑꯗꯣ ꯃꯇꯝ ꯑꯃꯗ ꯂꯩꯔꯝꯕꯗꯣ ꯍꯧꯖꯤꯛꯇꯤ ꯂꯩꯇ꯭ꯔꯕ꯭ꯔꯣ? ꯑꯇꯣꯞꯄꯔꯣꯝꯗ ꯄꯥꯏꯈ꯭ꯔꯕ꯭ꯔꯣ? ꯀꯃꯥꯏꯅ ꯇꯧꯒꯦ? ꯍꯣꯏ ꯁꯥꯔ, ꯄꯥꯏꯈ꯭ꯔꯦ ꯍꯥꯏꯇꯥꯔꯦ꯫ ꯍꯣꯏ, ꯑꯃꯕꯨ ꯍꯣꯏ, ꯍꯣꯏ, ꯑꯃꯕꯨ ꯑꯣꯏꯔꯕꯁꯨ, ꯑꯃꯕꯨ ꯑꯣꯏꯔꯕꯁꯨ, ꯄꯥꯏꯊꯣꯛ ꯄꯥꯏꯁꯤꯟ ꯍꯥꯏꯕꯁꯤꯗꯤ ꯃꯤꯑꯣꯏꯕꯒꯤ ꯄꯨꯟꯁꯤꯗ ꯑꯗꯨꯃꯛ ꯂꯦꯡꯗ꯭ꯔꯕ ꯌꯥꯗꯕ ꯑꯩꯈꯣꯏꯒꯤ ꯏꯁꯣꯔꯅ ꯄꯤꯕ ꯈꯨꯗꯣꯜ ꯑꯃꯅꯤ꯫ ꯈꯟꯗꯣꯛꯄꯤꯔꯀꯥꯟꯗ ꯏꯁꯥꯒꯤ ꯏꯅꯥꯛꯇꯁꯨ ꯀꯅꯥꯒꯨꯝꯕꯤ ꯑꯃꯗꯤ ꯁꯣꯏꯗꯅ ꯄꯥꯏꯁꯤꯟꯕꯤꯔꯝꯒꯅꯦꯕꯀꯣ꯫ ꯑꯗꯨꯅ ꯑꯩꯈꯣꯏꯒꯤ, ꯍꯣꯏ, ꯄꯥꯏꯊꯣꯛꯈ꯭ꯔꯤꯕꯗꯨꯅ ꯑꯩꯈꯣꯏꯒꯤ ꯄꯥꯏꯁꯤꯜꯂꯛꯏꯕ ꯑꯗꯨꯗ ꯃꯍꯨꯠ ꯁꯤꯟꯖꯤꯟꯕꯤꯔꯀꯥꯟꯗ ꯍꯧꯖꯤꯛꯁꯦ ꯄꯨꯟꯁꯤ ꯅꯨꯡꯁꯥꯡꯅ ꯌꯥꯝꯅ ꯅꯨꯡꯉꯥꯏꯅ ꯅꯥꯗ ꯌꯦꯛꯇꯅ ꯌꯨꯝ ꯑꯩꯈꯣꯏꯒꯤ ꯇꯨꯡ ꯀꯣꯏꯅ ꯂꯩꯕ ꯉꯝꯕ ꯑꯣꯏꯕꯤꯌꯨ ꯍꯥꯏꯖꯕꯒ ꯂꯣꯏꯅꯅ ꯉꯁꯤꯒꯤ ꯁ꯭ꯇ꯭ꯔꯤꯃꯔꯁꯤꯡꯅꯁꯨ ꯌꯥꯝꯅ ꯐꯖꯅ ꯑꯩꯈꯣꯏꯒꯤ ꯀꯣꯂꯔ ꯏꯌꯥꯝꯕꯕꯨ ꯑꯩꯈꯣꯏꯒꯤ ꯊꯥꯒꯠꯄꯤꯔꯛꯏ꯫ ꯀꯔꯤ ꯍꯥꯏꯕꯤꯅꯤꯡꯕ ꯂꯩ? ꯇꯦꯟꯇꯛꯅ ꯑꯩꯈꯣꯏ ꯊꯝꯕꯤꯔꯝꯕ ꯌꯥꯕ꯭ꯔꯥ? ꯃꯇꯝꯁꯨ ꯂꯣꯏꯁꯤꯜꯂꯛꯀꯗꯧꯔꯦ꯫ ꯁꯥꯔ, ꯑꯩꯅ ꯍꯩꯇ ꯍꯩꯇ ꯏꯁꯩꯁꯦ ꯁꯛꯆꯕ ꯃꯇꯝꯗ ꯃꯌꯥꯝꯅ ꯀꯃꯦꯟꯒ ꯄꯤꯕꯤꯔꯛꯄ ꯌꯥꯝꯅ ꯅꯨꯡꯉꯥꯏꯖꯩ꯫ ꯁꯥꯔꯕꯨꯁꯨ ꯉꯝꯈꯩ ꯁꯥꯔ ꯊꯥꯒꯠꯆꯔꯤ ꯁꯥꯔ꯫ ꯐꯔꯦ, ꯑꯗꯨꯗꯤ ꯃꯊꯪꯒꯤ ꯀꯣꯂꯔꯗ ꯈꯨꯗꯣꯡꯆꯥꯕꯁꯤ ꯑꯃꯨꯛ ꯄꯤꯖꯒꯦ, ꯑꯗꯨꯒ ꯀꯔꯝ ꯀꯔꯝꯕ ꯏꯁꯩꯁꯤꯡ ꯁꯛꯂꯛꯏ ꯍꯥꯏꯕꯗꯨ ꯑꯃꯨꯛ ꯑꯩꯈꯣꯏ ꯃꯌꯥꯝ ꯄꯨꯟꯅ ꯑꯃꯨꯛ ꯇꯥꯃꯤꯟꯅꯁꯤ꯫ ꯑꯗꯨꯒ ꯃꯔꯛꯁꯤꯗ ꯑꯩꯈꯣꯏꯒꯤ ꯀꯣꯜꯁꯦ ꯇꯧꯔꯒ ꯂꯥꯏꯟꯁꯦ ꯁꯨꯡꯐꯪ ꯐꯪꯗꯕꯒꯤ ꯃꯦꯁꯦꯖ ꯑꯃꯈꯛ ꯊꯥꯕꯤꯔꯛꯏ, ꯁꯨꯃꯥꯏꯅ ꯍꯥꯏꯔꯤꯌꯦ, "ꯑꯩꯒꯤ ꯀꯣꯜꯁꯤꯕꯨ ꯀꯔꯝ ꯀꯥꯟꯗ ꯔꯤꯡ ꯆꯠꯀꯗꯣꯏꯅꯣ? ꯑꯩꯍꯥꯛꯁꯦ ꯕꯤꯕꯨꯂꯥ ꯌꯥꯝ ꯆꯨꯔꯦ" ꯍꯥꯏꯗꯅ ꯉꯁꯤꯒꯤ ꯑꯩꯈꯣꯏꯒꯤ ꯃꯦꯁꯦꯖꯁꯦ ꯌꯥꯝꯅ ꯂꯥꯛꯑꯦ꯫ ꯑꯗꯨꯕꯨ ꯑꯩꯈꯣꯏꯒꯤ ꯅꯝꯕꯔꯁꯦ ꯁꯦꯞ ꯇꯧꯕꯗꯤ ꯅꯠꯇꯕꯅꯤꯅ ꯀꯅꯥꯅꯣ ꯍꯥꯏꯕꯗꯨ ꯈꯪꯖꯗꯦ꯫ ꯑꯩꯈꯣꯏꯒꯤ ꯍꯥꯏꯖꯔꯤꯕꯁꯤꯅ ꯀꯔꯤꯒꯨꯝꯕ ꯇꯥꯕꯤꯔꯝꯂꯒꯗꯤ ꯁꯣꯏꯗꯅꯃꯛꯀꯤ ꯗꯥꯏꯜ ꯇꯧꯁꯤꯟꯕꯤꯌꯨ꯫ ꯏꯁꯥꯒꯤ ꯂꯥꯏꯕꯛ ꯐꯕ ꯅꯨꯃꯤꯠꯇꯨ ꯑꯣꯏꯔꯒꯗꯤ ꯁꯣꯏꯗꯅ ꯔꯤꯡ ꯂꯥꯛꯑꯒꯗꯤ ꯑꯩꯍꯥꯛꯀꯤ ꯃꯥꯏꯀꯩꯗꯒꯤꯁꯨ ꯄꯥꯏꯈꯠꯆꯔꯀꯥꯟꯗ ꯏꯁꯥꯒꯤ ꯑꯄꯥꯝꯕ ꯏꯁꯩꯁꯤꯡ ꯁꯛꯄ ꯑꯣꯏꯕꯤꯌꯨ ꯍꯥꯏꯖꯒꯦ꯫ ꯃꯊꯪꯒꯤ ꯀꯣꯂꯔ ꯂꯧꯈꯠꯆꯔꯤ꯫ ꯍꯜꯂꯣ꯫ ꯁꯥꯔ, ꯑꯩ ꯇꯦꯟꯊꯥꯗꯒꯤ ꯖꯨꯂꯤ꯫ ꯇꯦꯟꯊꯥꯗꯒꯤ ꯖꯨꯂꯤ, ꯊꯥꯒꯠꯆꯔꯤ꯫ ꯀꯔꯝꯕ ꯏꯁꯩ ꯁꯛꯄꯤꯒꯗꯒꯦ? ꯁꯥꯔ, ꯇꯅꯤꯛꯂꯦ ꯊꯃꯣꯏ ꯇꯧꯕꯗꯨ ꯃꯇꯦꯛ ꯑꯃ ꯁꯛꯆꯔꯒꯦ꯫ ꯑꯣ, ꯇꯅꯤꯛꯂꯦ ꯊꯃꯣꯏ ꯉꯁꯤꯒꯤ ꯑꯍꯤꯡꯁꯦ ꯇꯧꯕꯗꯣ꯫ ꯑꯁ, ꯑꯣꯟꯊꯣꯛꯅꯁꯨ ꯐꯖꯈ꯭ꯔꯕ ꯏꯁꯩ ꯑꯃꯈꯛ ꯁꯛꯀꯦꯅ ꯈꯟꯕꯤꯔꯤ꯫ ꯏꯁꯥꯒꯤ ꯆꯍꯤꯁꯦ ꯀꯌꯥ ꯁꯨꯔꯒꯦ? ꯁꯥꯔ, 18꯫ ꯆꯍꯤ 18 ꯁꯨꯔꯕ ꯑꯩꯈꯣꯏꯒꯤ ꯃꯤꯑꯣꯏ ꯑꯃꯅ ꯑꯩꯈꯣꯏꯒꯤ ꯆꯍꯤꯁꯦ ꯌꯥꯝꯅ ꯂꯤꯔꯕ ꯏꯁꯩ ꯑꯃꯈꯛ ꯁꯛꯀꯦꯅ ꯈꯟꯕꯤꯔꯤꯁꯤꯕꯨ ꯀꯃꯥꯏꯅ ꯇꯧꯒꯦ? ꯏꯁꯩ ꯃꯌꯦꯛꯁꯤꯗ ꯄꯥꯝꯕꯤꯕ꯭ꯔꯥ, ꯉꯥꯎꯕꯤꯕ꯭ꯔꯥ, ꯀꯃꯥꯏꯅ ꯇꯧꯒꯦ? ꯑꯝꯇ ꯍꯥꯏꯕꯤꯌꯨ꯫ ꯁꯥꯔ, ꯏꯁꯩꯅꯦ, ꯏꯁꯩ ꯄꯥꯝꯖꯕꯒꯤ꯫ ꯍꯣꯏ, ꯍꯣꯏ, ꯑꯗꯨꯗꯤ ꯏꯁꯩꯁꯦ ꯍꯧꯔꯣꯀꯣ, ꯏꯁꯩ ꯇꯥꯃꯤꯟꯅꯁꯤ꯫ ꯇꯝꯃꯤꯈꯤ ꯊꯃꯣꯏ ꯉꯁꯤꯒꯤ ꯑꯍꯤꯡꯁꯤ ꯊꯥꯖ ꯅꯣꯡꯌꯤꯟ ꯑꯅꯤꯒꯤ ꯀꯨꯝꯍꯩꯗ ꯇꯝꯃꯤꯈꯤ ꯊꯃꯣꯏ ꯉꯁꯤꯒꯤ ꯑꯍꯤꯡꯁꯤ ꯃꯥꯂꯪꯗ ꯉꯥꯎꯖꯕꯤ ꯍꯥꯏꯕ ꯆꯤꯛꯂꯥ ꯀꯔꯤꯒꯤ ꯈꯜꯂꯨꯔꯤ ꯅꯪꯒꯤ ꯇꯣꯏꯅ ꯅꯪꯒꯤꯇ ꯅꯠꯇꯦꯅꯦ ꯅꯣꯡꯃꯗꯣ ꯊꯥꯖꯁꯤ ꯏꯌꯥꯏꯗ ꯁꯥꯠꯆꯕꯤ ꯊꯔꯣꯁꯨ ꯂꯩꯔꯤꯗꯣ ꯀꯥꯎꯒꯅꯨ ꯆꯤꯛꯂꯥ ꯈꯪꯖꯍꯧ ꯊꯃꯣꯏꯗ ꯊꯥꯖꯅꯤ ꯊꯥꯖꯅꯤ ꯇꯥꯏꯕꯪ ꯊꯃꯣꯏꯒꯤ ꯊꯥꯖꯅꯤ ꯊꯥꯖꯅꯤ ꯇꯥꯏꯕꯪ ꯊꯃꯣꯏꯒꯤ ꯇꯝꯃꯤꯈꯤ ꯊꯃꯣꯏ ꯉꯁꯤꯒꯤ ꯑꯍꯤꯡꯁꯦ꯫ ꯁꯤꯗ ꯂꯣꯏꯁꯤꯟꯖꯔꯒꯦ꯫ ꯊꯥꯒꯠꯆꯔꯤ ꯏꯆꯜ ꯏꯕꯦꯝꯃ, ꯌꯥꯝꯅ ꯐꯖꯅ ꯏꯁꯩꯁꯦ ꯃꯇꯦꯛ ꯑꯃ ꯈꯨꯗꯣꯜ ꯇꯝꯕꯤꯔꯛꯈ꯭ꯔꯦ꯫ ꯑꯗꯨꯗꯤ ꯃꯊꯪꯒꯤ ꯑꯩꯈꯣꯏꯒꯤ ꯀꯣꯂꯔꯗꯒꯤ ꯑꯃꯨꯛ ꯀꯔꯝ ꯀꯔꯝꯕ ꯏꯁꯩꯁꯤꯡ ꯁꯛꯂꯛꯏ ꯍꯥꯏꯕꯁꯤ ꯑꯃꯨꯛ ꯑꯩꯈꯣꯏ ꯄꯨꯟꯅ ꯇꯥꯃꯤꯟꯅꯁꯤ꯫ ꯑꯗꯨꯒ ꯃꯔꯛꯁꯤꯗ ꯑꯩꯈꯣꯏꯒꯤ ꯅꯤꯡꯁꯤꯡꯖꯅꯤꯡꯕ ꯑꯃꯅ, ꯉꯁꯤꯒꯤ ꯌꯨꯇ꯭ꯌꯨꯕꯇ ꯇꯥꯕꯤꯔꯤꯕ ꯅꯨꯡꯁꯤꯖꯔꯕ ꯑꯩꯈꯣꯏꯒꯤ ꯁ꯭ꯇ꯭ꯔꯤꯃꯔꯁꯤꯡ, ꯏꯁꯥ ꯏꯁꯥꯒꯤ ꯐꯖꯔꯕ ꯀꯃꯦꯟꯁꯤꯡ ꯈꯛꯇꯅ ꯉꯁꯤꯒꯤ ꯊꯧꯔꯝ ꯑꯁꯤꯗ ꯂꯩꯇꯦꯡꯕꯤꯌꯨ ꯍꯥꯏꯕꯒꯤ ꯈꯨꯗꯣꯡꯆꯥꯕꯁꯤꯃ ꯊꯝꯖꯒꯦ꯫ ꯃꯊꯪꯒꯤ ꯀꯣꯂꯔ ꯂꯧꯈꯠꯆꯔꯤ꯫ ꯍꯜꯂꯣ꯫ ꯍꯜꯂꯣ꯫ ꯑꯍꯥꯟꯕꯗ ꯏꯁꯥꯒꯤ ꯃꯤꯡꯒ ꯂꯩꯐꯝꯒꯁꯤ ꯈꯪꯖꯒꯦ꯫ ꯀꯅꯥ ꯑꯣꯏꯕꯤꯔꯕꯅꯣ ꯑꯃꯨꯛꯇꯪ ꯍꯥꯏꯕꯤꯌꯨ꯫ ꯑꯟꯗ꯭ꯔꯣ ꯈꯨꯃꯟ ꯅꯤꯡꯖꯤꯡꯕꯤꯗꯒꯤ ꯇꯣꯝꯕꯤ ꯃꯆꯥ꯫ ꯑꯟꯗ꯭ꯔꯣ ꯈꯨꯃꯟꯗꯒꯤ ꯇꯣꯝꯕꯤ ꯃꯆꯥ ꯍꯥꯏꯕꯤꯕ꯭ꯔꯣ? ꯑꯧ, ꯁꯥꯔ꯫ ꯑꯗꯣ ꯉꯁꯤꯁꯦ ꯑꯩꯈꯣꯏꯒꯤ ꯑꯟꯗ꯭ꯔꯣ ꯃꯥꯏꯀꯩꯒꯤ ꯑꯣꯏꯅ ꯏꯁꯩꯁꯦ ꯑꯍꯥꯟꯕ ꯑꯣꯏꯅ ꯁꯛꯄꯁꯦ ꯇꯥꯒꯗꯣꯏꯅꯤ꯫ ꯀꯔꯝꯕ ꯏꯁꯩ ꯁꯛꯄꯤꯒꯗꯣꯏꯅꯣ? ꯑꯦꯟ ꯇꯣꯝꯕꯅ ꯁꯛꯄ ꯃꯇꯝ ꯏꯁꯩ ꯑꯃꯈꯛꯇꯪ, ꯃꯇꯦꯛ ꯈꯛꯇꯪ ꯂꯥꯟꯊꯣꯛꯆꯒꯦ, ꯁꯥꯔ꯫ ꯑꯗꯨꯗꯤ ꯏꯁꯩꯁꯦ ꯍꯧꯕ ꯌꯥꯔꯕ꯭ꯔꯣ? ꯍꯣꯏ, ꯁꯥꯔ꯫ ꯍꯧꯕꯤꯔꯣ, ꯇꯥꯃꯤꯟꯅꯁꯤ꯫ ꯍꯜꯂꯣ꯫ ꯍꯧꯕꯤꯔꯣ, ꯍꯧꯕꯤꯔꯣ, ꯇꯥꯃꯤꯟꯅꯁꯤꯀꯣ꯫ ꯉꯥꯏꯔꯝꯒꯦ ꯂꯥꯛꯎꯀꯣ, ꯄꯩꯇꯔꯅꯤ ꯇꯣꯔꯕꯥꯟꯗ ꯊꯋꯥꯏꯅ ꯇꯦꯛꯂꯥꯎꯅ ꯈꯣꯡꯂꯗꯨꯅ, ꯊꯋꯥꯏꯅ ꯇꯦꯛꯂꯥꯎꯅ ꯈꯣꯡꯂꯗꯨꯅ, ꯃꯄꯣꯛꯇꯨ ꯃꯗꯨꯔꯒ ꯅꯨꯡꯉꯥꯏꯇꯅ ꯄꯥꯏꯔꯛꯂꯣ꯫ ꯊꯋꯥꯏꯒꯤ ꯑꯌꯦꯛꯐꯝ ꯈꯥꯡꯅꯨꯡ ꯂꯩꯀꯣꯜꯗ, ꯊꯋꯥꯏꯒꯤ ꯑꯌꯦꯛꯐꯝ ꯈꯥꯡꯅꯨꯡ ꯂꯩꯀꯣꯜꯗ ꯉꯥꯏꯔꯝꯒꯦ꯫ ꯂꯥꯛꯎꯀꯣ, ꯄꯩꯇꯔꯅꯤ ꯇꯣꯔꯕꯥꯟꯗ꯫ ꯈꯔ ꯇꯣꯛꯆꯔꯒꯦ, ꯃꯊꯪ ꯑꯃꯨꯛ ꯁꯛꯆꯔꯒꯦ꯫ ꯏꯁꯩꯁꯦ ꯌꯥꯝꯅ ꯑꯩꯈꯣꯏꯒꯤ ꯊꯋꯥꯏꯅ ꯈꯣꯏꯗꯥꯅ ꯁꯛꯄꯤꯔꯛꯏ꯫ ꯏꯁꯩꯁꯤ ꯆꯨꯝꯅ ꯁꯨꯝ ꯑꯩꯈꯣꯏꯒꯤ ꯏꯁꯩ ꯃꯌꯦꯛꯁꯤꯗ ꯄꯥꯝꯕꯤꯕ꯭ꯔꯥ, ꯅꯠꯇ꯭ꯔꯒꯅ ꯑꯩꯈꯣꯏꯒꯤ ꯁꯩꯍꯦꯛ ꯁꯩꯗꯥꯁꯤꯗ ꯄꯥꯝꯕꯤꯕ꯭ꯔꯥ? ꯍꯥꯏꯐꯦꯠꯇꯪ ꯊꯝꯕꯤꯔꯝꯕ ꯌꯥꯕ꯭ꯔꯥ, ꯀꯃꯥꯏꯅ ꯇꯧꯒꯦ? ꯍꯣꯏ ꯁꯥꯔ, ꯏꯁꯩꯁꯦ ꯑꯩ ꯌꯥꯝ ꯄꯥꯝꯖꯕ ꯍꯥꯏꯇꯥꯔꯦ ꯁꯥꯔ꯫ ꯑꯗꯣ ꯑꯩꯈꯣꯏꯒꯤ ꯏꯁꯩꯁꯦ ꯌꯥꯝꯅ ꯄꯥꯝꯕ ꯑꯃꯁꯨ ꯑꯣꯏꯕꯅꯤꯅ ꯏꯁꯩꯁꯦ ꯈꯤꯇꯪ ꯁꯥꯡꯅ ꯁꯛꯇꯣꯛꯄꯤꯔꯛꯀꯗ꯭ꯔꯥꯅ ꯈꯟꯖꯕꯅꯦ꯫ ꯑꯗꯣ ꯁꯛꯇꯣꯛꯄꯤꯔꯛꯇ꯭ꯔꯦ꯫ ꯃꯀꯣꯛꯀꯤ ꯃꯇꯦꯛꯇꯣ ꯑꯩꯁꯨ ꯃꯇꯦꯛꯇ ꯁꯛꯆꯒꯦꯀꯣ꯫ ꯉꯁꯤꯁꯦ ꯑꯩꯈꯣꯏꯒꯤ ꯀꯩ ꯍꯥꯏꯅꯤ, ꯑꯩꯈꯣꯏꯒꯤ ꯆꯤꯜ ꯂꯩꯒꯁꯦ ꯑꯩꯈꯣꯏꯒꯤ ꯈꯪꯂꯦꯡ ꯈꯪꯂꯦꯡ ꯑꯩꯈꯣꯏꯒꯤ ꯂꯦꯡꯕꯗꯧꯅ ꯇꯧꯕ ꯑꯃꯈꯛ ꯌꯥꯎꯋꯦ ꯉꯁꯤꯁꯦ꯫ ꯑꯩꯈꯣꯏꯒꯤ ꯁꯒꯣꯜꯁꯦꯟ ꯑꯣꯏꯕꯁꯤꯅ ꯀꯩꯅꯣ ꯈꯪꯗꯦ ꯃꯌꯥꯝ꯫ ꯃꯇꯦꯛ ꯑꯃ ꯈꯨꯗꯣꯜ ꯇꯝꯖꯒꯦ, ꯑꯩꯁꯨ ꯇꯝꯒꯦ ꯍꯥꯏꯇꯥꯔꯦꯀꯣ꯫ ꯍꯣꯏ ꯁꯥꯔ, ꯃꯊꯪꯗ ꯁꯥꯔ ꯑꯔꯣꯏꯕ ꯁꯛꯆꯔꯒꯦ꯫ ꯊꯥꯒꯠꯆꯔꯤ꯫ ꯉꯥꯏꯔꯝꯒꯦ ꯂꯥꯛꯎꯀꯣ, ꯕꯩꯇꯔꯅꯤ ꯇꯣꯔꯕꯥꯟꯗ ꯉꯥꯏꯔꯝꯒꯦ ꯂꯥꯛꯎꯀꯣ, ꯕꯩꯇꯔꯅꯤ ꯇꯣꯔꯕꯥꯟꯗ ꯊꯋꯥꯏꯅ ꯆꯦꯛꯂꯥ ꯑꯣꯏꯅ ꯈꯣꯡꯂꯗꯨꯅ, ꯊꯋꯥꯏꯅ ꯆꯦꯛꯂꯥ ꯑꯣꯏꯅ ꯈꯣꯡꯂꯗꯨꯅ, ꯃꯄꯣꯛꯁꯤꯅ ꯂꯣꯏꯗ꯭ꯔꯤꯉꯩ꯫ ꯌꯥꯝꯅ ꯐꯖꯕ ꯏꯁꯩ ꯑꯃ ꯁꯛꯇꯣꯛꯄꯤꯔꯛꯈ꯭ꯔꯦ꯫ ꯌꯥꯝ ꯅꯨꯡꯉꯥꯏꯖꯩ꯫ ꯃꯊꯪꯒꯤ ꯀꯣꯂꯔꯗ ꯈꯨꯗꯣꯡꯆꯥꯕꯁꯤ ꯄꯤꯖꯒꯦ꯫ ꯍꯜꯂꯣ꯫ ꯍꯜꯂꯣ꯫ ꯐꯣꯟ ꯇꯧꯖꯔꯛꯏꯕ ꯑꯩꯍꯥꯛ ꯄꯥꯕꯨꯡ ꯆꯟꯗ꯭ꯔ ꯁꯤꯡ ꯃꯥꯜꯂꯦ꯫ ꯂꯩꯇꯥ ꯈꯣꯡꯕꯥꯜꯗꯒꯤ ꯁꯥꯇꯣꯟ ꯆꯟꯗ꯭ꯔ ꯁꯤꯡꯅꯤ, ꯁꯥꯔ꯫ ꯆꯨꯝꯃꯦ, ꯑꯩꯅ ꯈꯟꯖꯔꯝꯕꯗꯣ ꯄꯥꯕꯨꯡꯒꯤ ꯈꯣꯟꯖꯦꯜꯁꯦ ꯇꯥꯕ ꯀꯥꯟꯗ ꯇꯣꯞ ꯇꯣꯞꯄ ꯍꯥꯏꯇꯥꯔꯦ꯫ ꯄꯥꯕꯨꯡ ꯀꯔꯝꯕ ꯏꯁꯩ ꯁꯛꯄꯤꯒꯗꯒꯦ ꯉꯁꯤꯁꯤꯕꯣ? ꯑꯩꯁꯨ ꯑꯣꯖꯥ ꯑꯍꯩꯕꯝ ꯁ꯭ꯌꯥꯝꯅ ꯁꯛꯄꯤꯔꯝꯕ ꯏꯁꯩ ꯑꯃꯈꯛꯇꯪ ꯅꯤꯡꯁꯤꯡꯖꯔꯛꯀꯦꯅ ꯇ꯭ꯔꯥꯏ ꯇꯧꯖꯔꯤ, ꯁꯥꯔ꯫ ꯑꯗꯨꯗꯤ ꯄꯥꯕꯨꯡ ꯍꯧꯕꯤꯔꯣ꯫ ꯄꯥꯕꯨꯡꯒꯤ ꯏꯁꯩꯁꯦ ꯌꯥꯝꯅꯁꯨ ꯐꯖꯕꯅꯦ꯫ ꯄꯥꯕꯨꯡꯒꯤ ꯏꯁꯩꯁꯤꯅ ꯉꯁꯤꯒꯤ ꯑꯩꯈꯣꯏꯒꯤ ꯑꯔꯣꯏꯕ ꯀꯣꯂꯔꯁꯤ ꯑꯣꯏꯕ꯭ꯔꯥ ꯌꯥꯕ꯭ꯔꯥ ꯍꯥꯏꯕꯗꯣ ꯑꯃꯨꯛꯇꯪ ꯌꯦꯡꯖꯒꯦ꯫ ꯌꯥꯗ꯭ꯔꯒꯗꯤ ꯄꯥꯕꯨꯡꯒꯤ ꯇꯨꯡꯗ ꯀꯣꯂꯔꯁꯦ ꯁꯨꯞꯅꯒꯤ ꯑꯃꯇꯪ ꯂꯧꯈꯠꯄ ꯌꯥꯕ꯭ꯔꯥ ꯑꯗꯨ ꯌꯦꯡꯖꯒꯦꯀꯣ꯫ ꯌꯥꯔꯒꯗꯤ ꯄꯥꯕꯨꯡꯅ ꯉꯁꯤꯒꯤ ꯑꯔꯣꯏꯕ ꯀꯣꯂꯔꯁꯨ ꯑꯣꯏꯒꯗꯣꯏꯅꯤ꯫ ꯑꯃꯨꯛꯇꯪ, ꯑꯗꯨꯗꯤ ꯏꯁꯩꯁꯦ ꯄꯥꯕꯨꯡ ꯍꯧꯕꯤꯔꯣ, ꯇꯥꯃꯤꯟꯅꯁꯤ꯫ ꯍꯧꯖꯔꯛꯑꯒꯦ꯫ ꯃꯃꯜ ꯌꯥꯎꯗ꯭ꯔꯕ ꯄꯨꯟꯁꯤ ꯑꯃꯒꯤ ꯋꯥꯔꯤ ꯑꯃꯇꯪ ꯂꯤꯔꯝꯒꯦ ꯆꯥꯟꯅꯕꯤ ꯅꯪꯒꯤ ꯅꯥꯞꯄꯗ ꯃꯃꯜ ꯌꯥꯎꯗ꯭ꯔꯕ꯫ ꯋꯥꯔꯤꯁꯦ ꯇꯥꯔꯒ ꯑꯩꯒꯤꯅꯤ ꯈꯟꯅ ꯁꯤꯟꯊꯒꯅꯨ ꯄꯤꯔꯥ꯫ ꯋꯥꯔꯤꯁꯦ ꯇꯥꯔꯒ ꯑꯩꯒꯤꯅꯤ ꯈꯟꯅ ꯁꯤꯟꯊꯒꯅꯨ ꯄꯤꯔꯥ꯫ ꯅꯤꯡꯉꯝ ꯍꯧꯗ꯭ꯔꯕ ꯄꯨꯟꯁꯤ ꯑꯃꯒꯤ ꯇꯦꯟꯊꯥ ꯈꯣꯟꯅꯤ ꯈꯟꯕꯤꯌꯨ꯫ ꯄꯨꯟꯁꯤꯅ ꯄꯨꯟꯁꯤꯕꯨ ꯈꯪꯕꯤꯗꯕꯗ ꯋꯥꯔꯨꯕꯒꯤ ꯀꯔꯤꯕꯨ ꯀꯥꯟꯅꯅꯤ ꯃꯃꯜ ꯌꯥꯎꯗ꯭ꯔꯕ꯫ ꯇꯥꯏꯕꯪꯒꯤ ꯆꯠꯅꯕꯤ ꯍꯣꯡꯂꯦ, ꯅꯨꯡꯁꯤꯕꯒꯤ ꯃꯃꯜ ꯂꯩꯔꯛꯇꯔꯦ꯫ ꯇꯥꯏꯕꯪꯒꯤ ꯆꯠꯅꯕꯤ ꯍꯣꯡꯂꯦ, ꯅꯨꯡꯁꯤꯕꯒꯤ ꯃꯃꯜ ꯂꯩꯔꯛꯇꯔꯦ꯫ ꯄꯨꯟꯁꯤꯒ ꯅꯨꯡꯁꯤꯕꯒ ꯈꯥꯏꯅꯔꯦ, ꯈꯥꯏꯅꯔꯦ꯫ ꯑꯋꯥꯕ ꯑꯣꯏꯔꯦ ꯑꯩꯒꯤ ꯄꯨꯟꯁꯤ, ꯆꯦꯟꯊꯔꯛꯄ ꯄꯤꯔꯥꯡꯅ ꯆꯝꯂꯕ ꯊꯃꯣꯏꯒꯤ ꯉꯧꯔꯕ ꯂꯃꯥꯏꯗ ꯏꯔꯔꯦꯅꯦ ꯑꯋꯥꯕ ꯋꯥꯔꯤ ꯃꯃꯜ ꯌꯥꯎꯗ꯭ꯔꯕ꯫ ꯂꯣꯏꯖꯔꯒꯦ, ꯁꯥꯔ꯫ ꯄꯥꯕꯨꯡ ꯑꯣꯟꯊꯣꯛꯅ ꯐꯖꯅ ꯁꯛꯇꯣꯛꯄꯤꯔꯛꯈ꯭ꯔꯦ꯫ ꯉꯁꯤꯒꯤ ꯁ꯭ꯇ꯭ꯔꯤꯃꯔꯁꯤꯡ ꯂꯣꯏꯁꯤꯜꯂꯛꯄ ꯁꯔꯨꯛꯇ ꯌꯥꯝꯅ ꯐꯖꯅ ꯄꯥꯕꯨꯡꯒꯤ ꯏꯁꯩꯁꯦ ꯌꯥꯝꯅ ꯐꯖꯩ, ꯐꯖꯩ ꯍꯥꯏꯗꯅ ꯀꯃꯦꯟ ꯄꯤꯕꯤꯔꯛꯏ꯫ ꯄꯥꯕꯨꯡ, ꯀꯔꯤ ꯍꯥꯏꯕꯤꯅꯤꯡꯕ ꯂꯩꯒꯦ? ꯉꯁꯤꯒꯤꯗꯤ ꯄꯥꯕꯨꯡꯅꯁꯨ ꯑꯔꯣꯏꯕ ꯀꯣꯂꯔꯁꯤ ꯑꯣꯏꯖꯔꯒꯦ, ꯃꯈꯥ ꯇꯥꯕ ꯀꯣꯜ ꯂꯧꯈꯠꯆꯔꯔꯣꯏꯒꯦꯀꯣ꯫ ꯄꯥꯕꯨꯡ, ꯇꯦꯟꯇꯛꯅ ꯊꯝꯕꯤꯔꯝꯃꯨ ꯋꯥꯐꯝ ꯈꯔ꯫ ꯀꯣꯚꯤꯗꯀꯤ ꯃꯇꯝꯁꯤꯗ ꯃꯇꯝ ꯂꯦꯟꯕ ꯑꯣꯏꯅ ꯑꯩꯅ ꯗꯥꯏꯃꯟꯕꯨ ꯅꯨꯡꯁꯤꯖꯕꯗꯒꯤ ꯁꯔꯨꯛ ꯌꯥꯖꯕꯗ ꯂꯥꯏꯚ ꯁ꯭ꯇ꯭ꯔꯤꯃꯔꯁꯤꯡꯅ ꯊꯥꯒꯠꯄꯤꯔꯛꯄ ꯑꯩ ꯈ꯭ꯋꯥꯏꯗꯒꯤ ꯍꯦꯟꯅ ꯅꯨꯡꯉꯥꯏꯖꯩ ꯊꯝꯖꯅꯤꯡꯉꯤ, ꯁꯥꯔ꯫ ꯊꯥꯒꯠꯆꯔꯤ ꯄꯥꯕꯨꯡ꯫ ꯑꯗꯨꯗꯤ ꯑꯩꯈꯣꯏꯒꯤ ꯃꯇꯝꯁꯨ ꯂꯣꯏꯁꯤꯜꯂꯛꯂꯕꯅꯤꯅ ꯄꯥꯕꯨꯡꯒꯤ ꯐꯖꯔꯕ ꯏꯁꯩꯁꯨ ꯁꯛꯇꯣꯛꯄꯤꯔꯛꯈ꯭ꯔꯦ, ꯇꯥꯕꯤꯔꯤꯕꯁꯤꯡꯁꯨ ꯌꯥꯝꯅ ꯐꯖꯩ ꯍꯥꯏꯗꯅ ꯊꯥꯒꯠꯄꯤꯔꯦ꯫ ꯑꯗꯨꯒ ꯂꯣꯏꯁꯤꯜꯂꯛꯄ ꯁꯔꯨꯛ ꯑꯣꯏꯔꯕꯅꯤꯅ ꯑꯩꯍꯥꯛꯀꯤ ꯃꯥꯏꯀꯩꯗꯒꯤꯁꯨ ꯏꯁꯩ ꯑꯃꯈꯛ ꯈꯨꯗꯣꯜ ꯇꯝꯅꯅꯕ ꯁꯦꯝ ꯁꯥꯖꯒꯦ꯫ ꯏꯁꯩꯁꯤ ꯊꯃꯣꯏꯒꯤ ꯋꯥꯍꯪꯗꯨꯅꯤ ꯍꯥꯏꯔꯤꯕ ꯐꯤꯂꯝ ꯑꯁꯤꯗ ꯑꯣꯏꯅꯥꯝ ꯁ꯭ꯋꯥꯃꯤ ꯀꯨꯃꯥꯔꯒꯤ ꯃꯁꯥꯒꯤ ꯃꯌꯦꯛꯇ ꯃꯁꯥꯃꯛꯅ ꯑꯗꯨꯃꯛ ꯁꯛꯈꯤꯕ ꯇꯣꯝꯕ ꯊꯥꯡꯖꯝ, ꯑꯩꯈꯣꯏꯒꯤ ꯇꯣꯝꯕ ꯑꯃꯗꯤ ꯒꯤꯠ ꯑꯅꯤꯅ ꯁꯩꯔꯥꯡꯕ ꯏꯁꯩ ꯈꯝꯕꯜ ꯆꯥꯎꯏ ꯍꯥꯏꯗꯨꯅ ꯅꯪꯅ ꯑꯩꯕꯨ ꯁꯥꯎꯔꯤꯕꯔꯥ ꯍꯥꯏꯔꯤꯕ ꯏꯁꯩꯁꯤ ꯑꯩ ꯁꯛꯄ ꯇꯝꯖꯅꯅꯕꯒꯤꯗꯃꯛꯇ ꯃꯌꯥꯝ, ꯃꯤꯀꯨꯞ ꯈꯔꯗꯪ ꯑꯩ ꯁꯦꯝ ꯁꯥꯕꯒꯤ ꯃꯇꯝꯁꯤ ꯂꯧꯖꯒꯦ꯫ ꯇꯥꯕꯤꯔꯤꯕꯁꯤꯡ, ꯉꯥꯏꯍꯥꯛꯇꯪ ꯉꯥꯏꯃꯤꯟꯅꯅꯕ ꯅꯤꯡꯁꯤꯡꯖꯔꯤ꯫ ꯍꯧꯖꯤꯛ ꯏꯁꯩꯁꯨ ꯁꯦꯝ ꯁꯥꯕ ꯂꯣꯏꯖꯔꯦ꯫ ꯇꯥꯕꯤꯔꯤꯕꯁꯤꯡ, ꯏꯁꯩ ꯈꯨꯗꯣꯜ ꯇꯝꯖꯒꯦ꯫ ꯏꯁꯩꯁꯤ ꯃꯔꯛꯇ ꯁꯣꯏꯈꯤꯕ ꯂꯥꯟꯈꯤꯕ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯅꯅꯕ ꯅꯤꯡꯁꯤꯡꯖꯔꯤ꯫ ꯏꯁꯩ ꯍꯧꯅꯅꯕ ꯁꯦꯝ ꯁꯥꯖꯔꯤ꯫ ꯃꯌꯥꯝ ꯁꯣꯏꯈꯤꯕ ꯂꯥꯟꯈꯤꯕ ꯌꯥꯎꯔꯕꯁꯨ ꯉꯥꯛꯄꯤꯌꯨ꯫ ꯏꯁꯩꯁꯦ ꯍꯧꯖꯒꯦ꯫ ꯈꯝꯕꯜ ꯆꯥꯎꯏ ꯍꯥꯏꯗꯨꯅ ꯈꯝꯕꯜ ꯆꯥꯎꯏ ꯍꯥꯏꯗꯨꯅ ꯅꯪꯅ ꯑꯩꯕꯨ ꯁꯥꯎꯔꯤꯕꯗꯣ, ꯑꯩꯅ ꯅꯪꯕꯨ ꯅꯨꯡꯁꯤꯔꯝꯗ꯭ꯔꯕ ꯈꯣꯡꯊꯥꯡ ꯈꯨꯗꯤꯡ ꯌꯦꯡꯂꯝꯂꯣꯏ꯫ ꯅꯪꯅ ꯑꯩꯕꯨ ꯁꯥꯎꯔꯤꯗꯣ ꯑꯩꯒꯤ ꯊꯃꯣꯏ ꯈꯪꯂꯝꯂꯕ, ꯅꯪꯅ ꯑꯩꯕꯨ ꯁꯥꯎꯔꯤꯗꯣ ꯑꯩꯒꯤ ꯊꯃꯣꯏ ꯈꯪꯂꯝꯂꯕ, ꯅꯪꯅ ꯑꯩꯕꯨ ꯍꯦꯟꯅ ꯅꯨꯡꯁꯤꯔꯝꯒꯅꯤ, ꯅꯪꯅ ꯑꯩꯕꯨ ꯍꯦꯟꯅ ꯅꯨꯡꯁꯤꯔꯝꯒꯅꯤ꯫ ꯑꯩꯒꯤ ꯊꯋꯥꯏꯃꯛꯅꯤ ꯈꯟꯅ ꯂꯣꯠꯅ ꯆꯦꯠꯅ ꯊꯝꯖꯕ꯫ ꯑꯩꯒꯤ ꯊꯋꯥꯏꯃꯛꯅꯤ ꯈꯟꯅ ꯂꯣꯠꯅ ꯆꯦꯠꯅ ꯊꯝꯖꯕ꯫ ꯊꯋꯥꯏ ꯑꯣꯏꯕꯤ ꯅꯪꯕꯨ ꯁꯦꯟꯅꯖꯕꯗ ꯁꯣꯏꯈꯤꯒꯗꯔꯥꯅꯦ ꯆꯦꯛꯁꯤꯟꯖꯕꯗ? ꯀꯔꯤꯒꯤꯅꯣ ꯅꯪꯅ ꯁꯥꯎꯔꯤꯕ? ꯀꯔꯤꯒꯤꯅꯣ ꯅꯪꯅ ꯑꯗꯨꯛ ꯁꯥꯎꯔꯤꯕ? ꯑꯩꯗꯤ ꯅꯪꯕꯨ ꯅꯨꯡꯁꯤ, ꯊꯃꯣꯏ ꯁꯦꯡꯅ ꯅꯨꯡꯁꯤ, ꯑꯗꯨ ꯅꯪꯕꯨ ꯅꯨꯡꯁꯤ, ꯊꯃꯣꯏ ꯁꯦꯡꯅ ꯅꯨꯡꯁꯤ, ꯅꯪꯒꯤꯗꯃꯛ ꯃꯤꯀꯨꯞ ꯈꯨꯗꯤꯡ ꯋꯥꯖꯩ꯫ ꯑꯩꯗꯤ ꯅꯪꯕꯨ ꯅꯨꯡꯁꯤ, ꯊꯃꯣꯏ ꯁꯦꯡꯅ ꯅꯨꯡꯁꯤ, ꯃꯤꯀꯨꯞ ꯈꯨꯗꯤꯡ ꯑꯩꯅ ꯅꯪꯒꯤ ꯋꯥꯖꯩ꯫ ꯅꯪꯅ ꯑꯩꯕꯨ ꯁꯥꯎꯔꯤꯗꯣ ꯑꯩꯒꯤ ꯊꯃꯣꯏ ꯈꯪꯂꯝꯂꯕ, ꯅꯪꯅ ꯑꯩꯕꯨ ꯍꯦꯟꯅ ꯅꯨꯡꯁꯤꯔꯝꯒꯅꯤ, ꯅꯪꯅ ꯑꯩꯕꯨ ꯍꯦꯟꯅ ꯅꯨꯡꯁꯤꯔꯝꯒꯅꯤ, ꯅꯪꯅ ꯑꯩꯕꯨ ꯍꯦꯟꯅ ꯅꯨꯡꯁꯤꯔꯝꯒꯅꯤ꯫ ꯍꯣ, ꯍꯣ, ꯍꯣ꯫ Thank you, ꯃꯌꯥꯝ꯫ ꯏꯁꯩꯁꯦ ꯃꯔꯛꯇ ꯑꯗꯨꯃꯛ ꯁꯣꯏꯔꯦ꯫ ꯑꯩꯍꯥꯛꯁꯨ ꯏꯁꯩ ꯁꯛꯄ ꯑꯗꯨꯃꯛꯇꯤ ꯅꯠꯇꯕꯅꯤꯅ ꯇꯥꯕꯤꯔꯤꯕꯁꯤꯡ ꯃꯗꯨ ꯄꯨꯛꯆꯦꯜ ꯆꯥꯎꯅ ꯉꯥꯛꯄꯤꯅꯅꯕ ꯅꯤꯡꯁꯤꯡꯖꯔꯤ꯫ ꯑꯗꯨꯕꯨ ꯁꯣꯏꯅ ꯁꯣꯏꯅ ꯁꯛꯆꯕꯁꯤꯗ ꯃꯌꯥꯝꯅ ꯊꯥꯒꯠꯄꯤꯔꯛꯏ꯫ ꯑꯗꯨꯕꯨ ꯑꯩꯍꯥꯛ ꯃꯌꯥꯝꯅ ꯊꯥꯒꯠꯄꯤꯔꯛꯏ ꯍꯥꯏꯕꯒꯤ ꯅꯨꯡꯉꯥꯏꯖꯕ ꯑꯩꯉꯣꯟꯗ ꯀꯔꯤꯒꯨꯝꯕ ꯁꯝꯅꯥ ꯑꯃꯒꯤ ꯃꯐꯩ ꯂꯩꯖꯗꯦ꯫ ꯑꯩꯍꯥꯛꯁꯨ ꯃꯌꯥꯝꯗꯧꯅ ꯑꯗꯨꯃꯛ ꯇꯝꯖꯔꯤꯕ ꯑꯃꯅꯤ꯫ ꯑꯗꯨꯃꯛ ꯄꯨꯟꯁꯤꯒꯤ ꯑꯣꯏꯅꯁꯨ ꯑꯗꯨꯃꯛ ꯇꯝꯈꯤꯒꯅꯤ ꯍꯥꯏꯕ ꯋꯥꯐꯝꯁꯤ ꯊꯝꯖꯔꯒ, ꯉꯁꯤꯒꯤ ꯗꯥꯏꯃꯟꯗ ꯏꯁꯩ ꯁꯛꯅꯁꯤ ꯍꯥꯏꯔꯤꯕ ꯊꯧꯔꯝ ꯑꯁꯤꯗ ꯀꯣꯜ ꯇꯧꯕꯤꯔꯛꯇꯨꯅ ꯁꯔꯨꯛ ꯌꯥꯕꯤꯈꯤꯕꯁꯤꯡ, ꯀꯣꯜ ꯇꯧꯔꯛꯂꯒ ꯂꯥꯏꯟ ꯐꯪꯍꯧꯗ꯭ꯔꯕ ꯆꯦꯅꯦꯜꯁꯤꯒꯤ ꯅꯨꯡꯁꯤꯖꯔꯕ ꯂꯤꯁꯅꯔꯁꯤꯡ, ꯅꯤꯡꯍꯟꯅꯕ ꯇꯧꯕꯤꯒꯅꯨ꯫ ꯃꯊꯪꯒꯤ ꯈꯨꯗꯣꯡꯆꯥꯕ ꯑꯃꯗꯁꯨ ꯑꯃꯨꯛ ꯍꯟꯅ ꯃꯌꯥꯝ ꯄꯨꯟꯅ ꯀꯣꯜ ꯇꯧꯕꯤꯔꯛꯎ, ꯑꯗꯨꯒ ꯈꯨꯗꯣꯡꯆꯥꯕ ꯐꯪꯂꯒꯗꯤ ꯑꯗꯨꯃꯛ ꯏꯁꯥ ꯏꯁꯥꯒꯤ ꯈꯣꯏꯗꯥꯖꯕ ꯄꯥꯝꯕꯤꯕ ꯏꯁꯩ ꯈꯨꯗꯤꯡꯃꯛ ꯁꯛꯄꯒꯤ ꯈꯨꯗꯣꯡꯆꯥꯕꯗꯨ ꯂꯧꯕꯤꯌꯨ ꯍꯥꯏꯖꯕꯒ ꯂꯣꯏꯅꯅ ꯉꯁꯤꯒꯤꯗꯃꯛꯇꯗꯤ ꯃꯇꯥꯡ ꯑꯁꯤꯗ ꯗꯥꯏꯃꯟꯗ ꯏꯁꯩ ꯁꯛꯅꯁꯤ ꯍꯥꯏꯔꯤꯕ ꯊꯧꯔꯝ ꯑꯁꯤ ꯂꯣꯏꯁꯤꯟꯖꯔꯤ꯫